ꯃꯌꯥꯝ, ꯑꯩꯈꯣꯏꯒꯤ ꯌꯨꯝꯗꯣ, ꯌꯣꯠꯅ ꯁꯥꯕ ꯌꯨꯝꯗꯣ ꯂꯣꯏꯁꯤꯜꯂꯕ ꯍꯥꯏꯅ ꯍꯥꯏꯅꯔꯛꯄꯗꯣ, ꯉꯁꯤꯁꯦ ꯂꯣꯏꯁꯤꯟꯒꯦꯅ ꯇꯧꯔꯦ꯫ ꯁꯤ ꯑꯩꯈꯣꯏ ꯍꯥꯟꯅꯒꯤ ꯁ꯭ꯇꯣꯔ ꯔꯨꯝ ꯂꯩꯇꯕꯒꯤ ꯃꯊꯛꯇ ꯄꯨꯈꯠꯂꯒ ꯊꯝꯕꯅꯦꯕꯀꯣ꯫ ꯑꯗꯣ ꯂꯣꯏꯁꯤꯟꯒꯦꯅ ꯍꯧꯖꯤꯛꯇꯤ ꯈꯔ ꯈꯔꯗꯤ ꯍꯧꯔꯦ꯫ ꯑꯗꯣ ꯃꯤꯁꯇ꯭ꯔꯤ ꯃꯌꯥꯝ ꯂꯥꯛꯑꯦꯀꯣ꯫ ꯁꯤꯅ ꯑꯩꯈꯣꯏ ꯏꯃꯥ ꯑꯥꯏꯔꯟ ꯀꯟꯁꯇ꯭ꯔꯛꯁꯟꯒꯤ ꯉꯥꯛꯇ ꯑꯣꯏꯗꯣꯏꯅꯤ꯫ ꯁꯤꯗ ꯑꯩꯈꯣꯏ ꯃꯣꯏ ꯁꯤꯇꯥꯕꯣꯟ ꯆꯥꯔꯤ ꯍꯧꯖꯤꯛ꯫ ꯊꯨꯝ ꯊꯥꯎ ꯇꯧꯔꯒ꯫ ꯑꯗꯣ ꯁꯦꯡꯅ ꯍꯥꯏꯕ ꯀꯥꯟꯗ ꯃꯤꯅ ꯌꯣꯠꯅ ꯄꯩꯁꯥ ꯌꯥꯝ ꯆꯪꯗꯅ ꯁꯥꯏ ꯈꯣꯠꯂꯤꯒ ꯍꯥꯏ, ꯂꯨꯄꯥ ꯂꯥꯈ ꯑꯃꯅꯒ ꯁꯥꯏꯒ ꯍꯥꯏꯗꯣ, ꯑꯗꯣ ꯁꯤ ꯌꯣꯠ ꯃꯇꯦꯛꯁꯤ ꯌꯦꯡꯉꯣꯕꯀꯣ꯫ ꯁꯤ ꯌꯣꯠ ꯈꯔ 25ꯃꯨꯛꯇꯪꯅꯦ ꯃꯁꯤꯡꯁꯦ꯫ ꯁꯤꯗ ꯑꯗꯨꯝ ꯂꯨꯄꯥ ꯀꯩꯅꯣ ꯌꯧꯈ꯭ꯔꯦꯕ, ꯑꯩꯈꯣꯏꯒꯤ 22,000 ꯃꯌꯥ ꯌꯧꯈ꯭ꯔꯦꯕ꯫ ꯂꯥꯈ ꯑꯃꯅ ꯀꯃꯥꯏꯅ ꯌꯣꯠꯀꯤ ꯌꯨꯝ ꯁꯥꯗꯣꯏꯅꯣ, ꯂꯣꯏꯁꯤꯟꯗꯣꯏꯅꯣ ꯍꯥꯏꯕꯗꯣ꯫ ꯕꯣꯔꯗ ꯊꯥꯔꯛꯀꯅꯤ, ꯁꯤ ꯕꯣꯔꯗꯁꯦ ꯊꯥꯗꯣꯏꯅꯦꯕꯀꯣ꯫ ꯕꯣꯔꯗꯁꯦ ꯊꯥꯔꯅꯤ, ꯃꯈꯥꯗ ꯌꯣꯠ ꯃꯌꯥꯝ ꯑꯃ ꯀꯩꯔꯥꯛ ꯇꯧꯔꯒ ꯐꯩꯗꯣꯏꯅꯦꯕꯀꯣ꯫ ꯁꯣꯝꯗ ꯑꯩ ꯌꯦꯡꯍꯜꯂꯛꯀꯦ꯫ ꯁꯨꯃꯥꯏꯅ ꯁꯤ ꯃꯈꯥꯗꯒ ꯁꯤ ꯀꯩꯔꯥꯛ, ꯁꯤ ꯀꯩꯔꯥꯛ ꯀꯧꯋꯦꯕꯀꯣ, ꯁꯤ ꯁꯦꯝꯃꯤꯁꯦ꯫ ꯁꯦꯝꯃꯒ ꯃꯈꯥꯗ ꯁꯤꯒꯨꯝꯕ ꯃꯌꯥꯝ ꯑꯃ 2x2ꯒꯤ ꯀꯩꯅꯣꯗ ꯑꯩꯈꯣꯏꯒꯤ ꯁꯦꯝꯃꯒ, ꯑꯗꯨꯒ ꯐꯨꯠ 4 4ꯗ ꯁꯦꯝꯃꯒ ꯁꯨꯃꯥꯏꯅ ꯆꯠꯄ ꯃꯇꯝꯗ ꯃꯈꯣꯟ ꯊꯣꯛꯇꯅꯕ ꯈꯣꯠꯇꯅꯕ ꯌꯥꯝ ꯁꯦꯝꯗꯣꯏꯅꯦꯕꯀꯣ꯫ ꯑꯗꯨꯅ ꯂꯣꯏꯁꯤꯟꯅꯕ ꯀꯟꯅ ꯍꯣꯠꯅꯔꯤ ꯑꯩꯈꯣꯏꯁꯨ꯫ ꯑꯗꯨꯝ ꯄꯩꯁꯥꯁꯦ ꯋꯥꯠꯄꯅꯤꯅ ꯍꯥꯏꯇꯥꯔꯦꯀꯣ, ꯃꯤꯉꯣꯟꯗꯒꯤꯁꯨ ꯈꯔ ꯄꯨꯁꯜꯂꯒ ꯇꯧꯕꯅꯦ꯫ ꯌꯨꯝꯁꯦ ꯂꯣꯏꯁꯤꯟꯗ ꯌꯥ, ꯆꯍꯤꯁꯤꯁꯨ ꯌꯥꯝꯁꯤꯜꯂꯛꯄꯅꯤꯅꯀꯣ, ꯑꯗꯨꯃꯥꯏꯅ ꯇꯧꯕꯅꯤꯗ꯫ ꯂꯣꯏꯁꯤꯜꯂꯕ ꯈꯣꯠꯂꯕ ꯍꯥꯏꯗꯣ ꯂꯣꯏꯁꯤꯟꯗꯣꯔꯦ꯫ ꯗꯤꯖꯥꯏꯟ ꯐꯖꯅ ꯑꯩꯈꯣꯏ ꯌꯦꯛꯄ ꯈꯣꯠꯄ ꯂꯣꯏꯔꯦꯀꯣ ꯁꯤꯗ꯫ ꯑꯗꯨꯅ ꯈꯔ ꯈꯔꯗꯤ ꯍꯧꯔꯦ, ꯄꯩꯁꯥꯁꯦ ꯈꯔ ꯑꯩꯗꯤ ꯇꯨꯡꯁꯤꯟꯖꯕꯅꯦꯕ ꯍꯟꯗꯛꯁꯦ ꯈꯔ ꯂꯥꯛꯄꯗꯨꯅ꯫ ꯑꯗꯨꯒ ꯃꯌꯥꯝꯅ ꯈꯪꯕꯤꯅꯤꯡꯕ, ꯑꯦꯁꯇꯤꯃꯦꯠ ꯍꯣꯠꯄꯤꯅꯤꯡꯕ ꯂꯩꯇꯥꯔꯁꯨ ꯑꯗꯨꯝ ꯍꯥꯏꯕꯤꯌꯣ꯫ ꯑꯩꯈꯣꯏꯒꯤ ꯍꯧꯖꯤꯛ ꯁꯥꯔꯤꯕ ꯑꯩꯈꯣꯏ ꯃꯤꯁꯇ꯭ꯔꯤ ꯍꯥꯏꯇꯥꯔꯦꯀꯣ, ꯏꯃꯥ ꯑꯥꯏꯔꯟ ꯀꯟꯁꯇ꯭ꯔꯛꯁꯟꯒꯤ ꯃꯤꯁꯇ꯭ꯔꯤꯁꯦ ꯑꯁꯨꯛꯀꯤ ꯃꯇꯤꯛ ꯁ꯭ꯀꯤꯜ ꯂꯩꯕ ꯍꯥꯏꯇꯥꯔꯦ꯫ ꯁꯤꯁꯦ ꯉꯁꯤꯈꯛ ꯂꯥꯛꯑꯒ ꯁꯦꯝꯕꯅꯤꯗꯅ, ꯑꯗꯨꯝ ꯌꯥꯝ ꯊꯨꯅ ꯊꯕꯛꯁꯦ ꯑꯦꯗꯚꯥꯟꯁꯃꯦꯟ ꯌꯥꯝ ꯂꯩꯌꯦꯕꯀꯣ꯫ ꯑꯗꯨꯅ ꯃꯌꯥꯝꯅ ꯁꯥꯍꯟꯅꯤꯡꯕ ꯂꯩꯇꯥꯔꯒꯁꯨ ꯑꯗꯨꯝ ꯃꯣꯏꯗ ꯍꯥꯏꯕ ꯌꯥꯅꯤ꯫ ꯍꯧꯖꯤꯛ ꯃꯣꯏꯁꯦ ꯁꯤꯗ ꯃꯍꯥꯕꯂꯤꯒꯤ ꯌꯣꯡ ꯁꯥꯔꯒ ꯌꯥꯝ ꯀꯟꯅ ꯂꯦꯞꯄꯤ꯫ ꯍꯣꯏ, ꯅꯣꯏꯅ ꯁꯤ ꯆꯥꯏꯁꯦ ꯃꯤ ꯀꯩꯅꯣꯅ ꯌꯦꯡꯉꯤꯅꯦ, 226ꯅ ꯌꯦꯡꯉꯤꯅꯦꯀꯣ꯫ ꯇꯔꯥꯝꯕꯤ꯫ ꯃꯣꯏꯁꯦ ꯑꯇꯣꯞꯄ ꯌꯨꯝꯁꯨ ꯃꯌꯥꯝ ꯁꯥꯍꯧꯔꯦꯕꯀꯣ꯫ ꯑꯗꯣ ꯍꯟꯗꯛꯀꯤꯁꯦ ꯑꯝꯇꯪ ꯗꯤꯖꯥꯏꯟꯁꯦ ꯅꯪ ꯈꯪꯉꯦꯀꯣ? ꯀꯃꯥꯏꯅ ꯇꯧꯔꯛꯀꯅꯤ? ꯐꯖꯔꯛꯀꯗ꯭ꯔꯥ? ꯁꯦ ꯄꯥꯏꯌꯨꯁꯦ꯫ ꯃꯥꯅ ꯍꯧꯖꯤꯛ ꯍꯥꯏꯔꯛꯏ, ꯑꯩ ꯏꯅꯥꯎꯄꯥꯅꯁꯨ ꯍꯥꯏꯔꯛꯄꯅꯦꯕꯀꯣ, ꯑꯗꯨꯒꯤ ꯗꯤꯖꯥꯏꯟꯒ ꯁꯥ ꯃꯑꯣꯡꯗ ꯁꯥꯗꯣꯏꯅꯦ꯫ ꯁꯤ ꯀꯛꯑꯔꯣꯏ꯫ ꯁꯤ ꯀꯛꯑꯔꯣꯏ꯫ ꯁꯤ ꯗꯥꯏꯔꯦꯛ ꯁꯤꯗ ꯂꯥꯛꯑꯅꯤ꯫ ꯁꯤ ꯑꯃꯇꯪ꯫ ꯑꯗꯨꯒ ꯁꯤ ꯃꯃꯥꯡꯁꯦ ꯑꯃ ꯐꯨꯜ ꯑꯣꯏꯅ ꯐꯥꯠꯂꯅꯤ꯫ ꯃꯤꯡꯁꯦꯟ ꯄꯥꯏꯔꯅꯤ꯫ ꯑꯗꯨꯒ ꯁꯤꯅ ꯈꯔ ꯄꯤꯛꯑꯅꯤ꯫ ꯁꯤꯅ ꯈꯔꯗꯤ ꯆꯥꯎꯔꯦ ꯃꯥ ꯌꯦꯛꯄꯗ꯫ ꯈꯤꯇꯪ ꯁꯣꯏꯔꯒ꯫ ꯁꯤꯗ ꯍꯥꯡꯗꯣꯏꯁꯤ 7ꯗꯤ ꯍꯥꯡꯉꯔꯣꯏ, 6 ꯍꯥꯡꯉꯅꯤ꯫ ꯍꯣꯏ꯫ ꯑꯗꯨ 6ꯀ, ꯑꯗꯨꯒ 10ꯒ꯫ ꯑꯗꯒꯤ ꯁꯤ ꯊꯣꯡꯁꯤ ꯑꯃ ꯐꯥꯠꯂꯔꯣꯏ꯫ ꯁꯤꯗ ꯑꯃ ꯐꯥꯠꯂꯅꯤ꯫ ꯁꯤꯗ ꯑꯃ ꯐꯥꯠꯂꯅꯤ꯫ ꯍꯣꯏꯅꯦ, ꯌꯥꯔꯦ, ꯌꯥꯝ ꯐꯖꯍꯜꯂꯅꯤ ꯁꯤꯅꯦꯕ꯫ ꯑꯗꯣ ꯃꯅꯨꯡ ꯊꯝꯈ꯭ꯔꯣ꯫ ꯂꯣꯏꯁꯟ ꯃꯌꯥꯝ ꯈꯔ ꯈꯔ ꯀꯩꯅꯣ ꯇꯧꯕꯗꯤ ꯍꯧꯔꯦꯀꯣ꯫ ꯀꯩꯅꯣ ꯑꯗꯨꯒꯨꯝꯕ ꯋꯥꯔꯤꯗꯣ? ꯂꯣꯏꯁꯟꯗꯣꯔꯦꯀꯣ꯫ ꯂꯣꯏꯁꯟꯗꯣꯔꯦꯗꯤ ꯁꯣꯝꯗ ꯁꯥꯗꯣꯏꯁꯦ ꯃꯃꯥꯡꯗ ꯑꯩꯈꯣꯏ ꯑꯦꯂꯨꯃꯤꯅꯤꯌꯝꯒ ꯇꯧꯔꯒ ꯑꯦꯂꯨꯃꯤꯅꯤꯌꯝ ꯍꯥꯞꯄꯛꯈꯤꯅꯦꯕꯀꯣ꯫ ꯁꯣꯝꯗ ꯎꯗ꯭ꯔꯤꯕ ꯋꯥꯅꯤ ꯍꯧꯖꯤꯛ ꯂꯣꯏꯗ꯭ꯔꯤꯕꯒꯤꯀꯣ꯫ ꯁꯤ ꯖꯤꯡꯒ ꯍꯥꯟꯅ ꯈꯔ ꯃꯇꯝ ꯈꯔ ꯅꯣꯡ ꯍꯥꯏꯖꯤꯟꯗꯅꯕ ꯍꯥꯏꯅ ꯈꯔ ꯈꯥꯎꯔꯦ ꯄꯥꯕꯨꯡꯅꯀꯣ꯫ ꯑꯗꯣ ꯁꯤꯁꯦ ꯑꯩꯈꯣꯏ ꯁꯤ ꯕꯣꯔꯗ, ꯗꯕꯜ ꯕꯣꯔꯗ ꯈꯥꯔꯛꯑꯅꯤꯀꯣ꯫ ꯗꯕꯜ ꯕꯣꯔꯗ ꯍꯥꯏꯁꯦ ꯑꯩꯈꯣꯏꯒꯤ ꯁꯤꯗ ꯁꯤꯃꯦꯟ ꯐꯥꯏꯕꯔ ꯕꯣꯔꯗ 8 mmꯒꯤꯗꯣ ꯁꯣꯝꯗ ꯃꯄꯥꯟꯗ ꯑꯃꯒ ꯃꯅꯨꯡꯗ ꯑꯃꯒꯀꯣ꯫ ꯑꯗꯨꯗꯣ ꯔꯪ ꯑꯃꯨꯛ ꯊꯥꯖꯤꯜꯂꯛꯈꯤꯅꯦꯕꯀꯣ꯫ ꯁꯨꯃꯥꯏꯅ ꯆꯞ ꯃꯥꯟꯅꯅ ꯂꯥꯛꯑꯅꯤ꯫ ꯔꯪꯒ ꯊꯥ ꯇꯥꯔꯒꯗꯤ, ꯐꯨꯇꯤ ꯍꯥꯏ ꯇꯥꯔꯒꯗꯤꯀꯣ, ꯁꯨꯃꯥꯏꯅ ꯆꯞ ꯃꯥꯟꯅ ꯂꯥꯛꯀꯅꯤ꯫ ꯀꯃꯦꯟ ꯎꯗ꯭ꯔꯦ ꯃꯌꯥꯝꯀꯣ꯫ ꯀꯃꯦꯟꯁꯦ ꯑꯩ ꯄꯥꯖꯒꯦ ꯇꯧꯕꯅꯦ꯫ ꯑꯗꯨꯝ ꯉꯁꯤ ꯑꯗꯨꯝ ꯁꯥꯕ ꯑꯗꯨꯝ ꯃꯌꯥꯝꯅ ꯂꯨꯄꯥ ꯂꯥꯈ 2-3 ꯅꯪ ꯌꯥꯏ ꯈꯣꯠꯂꯤ ꯍꯥꯏꯕ ꯃꯌꯥꯝꯗꯣ, ꯑꯗꯨꯝ ꯗꯕꯜ ꯕꯣꯔꯗ ꯍꯥꯏ, ꯕꯣꯔꯗꯁꯤ ꯕꯣꯔꯗ ꯂꯧꯕꯗꯅꯦ ꯄꯩꯁꯥ ꯌꯥꯝ ꯌꯥꯝꯗꯣꯏꯁꯦ꯫ ꯑꯁꯤ ꯂꯨꯄꯥ 22,000ꯃꯨꯛꯀꯤ ꯌꯣꯠꯅꯦꯕꯀꯣ꯫ ꯃꯃꯥꯡꯗꯁꯨ ꯂꯨꯄꯥ 15,000ꯃꯨꯛꯀꯤ ꯌꯣꯠ ꯑꯃꯁꯨ ꯂꯧꯔꯕꯅꯦꯕ꯫ ꯑꯗꯨꯃꯥꯏꯅ ꯑꯗꯨꯝ ꯆꯪꯕꯅꯦꯀꯣ꯫ ꯁꯦꯡꯅ ꯍꯥꯏ ꯇꯥꯔꯗꯤ ꯌꯣꯠꯁꯤꯁꯨ ꯏꯁꯥꯅ ꯂꯧꯖꯔꯁꯨ ꯑꯗꯨꯝ ꯌꯥꯕꯅꯦ ꯃꯣꯏ ꯁꯥꯕꯁꯦ꯫ ꯑꯩꯗꯤ ꯏꯁꯥꯅ ꯑꯗꯨꯝ ꯂꯧꯖꯩꯌꯦꯕꯀꯣ꯫ ꯑꯗ ꯃꯣꯏ ꯈꯨꯠꯁꯨꯃꯟꯗꯣ ꯑꯗꯨꯝ ꯀꯥꯜꯀꯨꯂꯦꯠ ꯇꯧꯔꯀꯥꯟꯗ ꯑꯗꯨꯝ ꯄꯤꯗꯣꯏꯅꯦ ꯑꯩꯒꯤ ꯑꯣꯏꯅꯗꯤ꯫ ꯑꯗꯨꯒ ꯑꯩꯒꯤ ꯑꯣꯏꯅ ꯑꯩꯅ ꯃꯣꯏꯒꯤ ꯃꯦꯗꯤꯌꯥ ꯄꯥꯔꯠꯅꯔ ꯑꯣꯏꯅꯁꯨ ꯄꯥꯏꯌꯦꯕꯀꯣ꯫ ꯑꯗꯨꯅ ꯃꯣꯏꯅꯁꯨ ꯌꯥꯝ ꯁꯕꯁꯤꯗꯥꯏꯁ ꯔꯦꯠꯇ ꯄꯤꯕꯤꯔꯦ ꯑꯩꯒꯤꯗꯤ꯫ ꯑꯗ ꯑꯩꯒꯤ ꯁꯕꯁꯀ꯭ꯔꯥꯏꯕꯔꯁꯤꯡꯒꯤꯁꯨ ꯑꯗꯨꯝ ꯃꯣꯏꯅ ꯃꯁꯥꯅ ꯈꯪꯅ ꯑꯗꯨꯝ ꯄꯤꯔꯛꯀꯅꯤ ꯍꯥꯏꯇꯥꯔꯦꯀꯣ꯫ ꯃꯁꯥ ꯑꯣꯐꯔ ꯄꯤꯗꯣꯏꯔꯥ ꯀꯃꯥꯏꯅ ꯇꯧꯗꯣꯏꯅꯣ ꯃꯌꯥꯝꯒꯤ? ꯄꯤꯅꯦ꯫ ꯑꯗꯨꯝ ꯂꯨꯍꯣꯡꯒꯗꯕ ꯕꯣꯔ ꯀꯩꯅꯥꯒꯤꯗꯤ ꯀꯃꯥꯏꯅ ꯇꯧꯅꯤ ꯑꯗꯨꯒꯤꯗꯤ? ꯍꯥ? ꯄꯥꯕꯗꯤ ꯑꯗꯨꯝ ꯄꯨꯟꯅ ꯄꯥꯔꯅꯤ, ꯑꯗꯨꯒ ꯂꯣꯏꯔꯝꯗꯥꯏ ꯈꯔ ꯌꯦꯡꯉꯝꯃ ꯂꯣꯏꯔꯦ ꯀꯩꯗꯧꯔꯒꯦ꯫ ꯑꯣ, ꯄꯣꯌꯦꯡ ꯄꯥꯡꯉꯝꯗꯣꯏꯔꯕ? ꯄꯥꯕꯗ ꯃꯌꯥꯝꯒꯤ ꯔꯦꯠꯇ ꯑꯗꯨꯝ ꯄꯥꯔꯅꯦꯕꯀꯣ꯫ ꯑꯗꯨ ꯔꯦꯠꯇ ꯄꯥꯕ ꯍꯥꯏꯗꯤ ꯑꯗꯨꯝ ꯗꯤꯁꯀꯥꯎꯟꯇꯦꯠ ꯔꯦꯠ ꯑꯣꯏꯗꯣꯏꯅꯤꯀꯣ꯫ ꯍꯧꯖꯤꯛ ꯍꯧꯖꯤꯛ ꯃꯥꯔꯀꯦꯠꯇ ꯆꯠꯅꯔꯤꯕꯗꯨꯒꯤ ꯗꯤꯁꯀꯥꯎꯟꯇꯦꯠ ꯔꯦꯠꯇ ꯄꯥꯔꯅꯤ, ꯑꯗꯨꯒ ꯕꯣꯔ ꯀꯩꯅꯥꯒꯤ ꯑꯣꯏꯅ ꯃꯪꯒꯣꯜ ꯑꯣꯏꯅꯕ ꯍꯥꯏꯇꯥꯔꯦꯀꯣ, ꯈꯔꯁꯨ ꯄꯤꯔꯝꯒꯅꯤ, ꯄꯩꯁꯥ ꯃꯣꯏꯅ ꯈꯔ ꯄꯤꯔꯝꯒꯅꯤ ꯍꯥꯏꯌꯦ꯫ ꯑꯗꯨꯅ ꯌꯨꯝꯗ ꯐꯖꯅ ꯑꯝꯇ ꯎꯠꯂꯛꯑꯣ ꯕ꯭ꯔꯣ ꯍꯣꯏ꯫ ꯁꯤ ꯃꯊꯛꯀꯤꯁꯦ ꯔꯨꯐꯤꯡ ꯇꯧꯔꯒ ꯊꯝꯕꯅꯦꯕꯀꯣ, ꯍꯥꯏꯗꯤ ꯄꯩꯁꯥ ꯂꯩꯔꯛꯇꯗꯅ ꯍꯥꯏꯇꯥꯔꯦꯀꯣ꯫ ꯑꯩꯁꯨ ꯃꯤꯉꯣꯟꯗ ꯄꯩꯁꯥ ꯈꯔꯁꯦ, ꯌꯨꯝꯁꯦ ꯂꯣꯏꯁꯤꯟꯅꯤꯡꯕꯒꯤ, ꯑꯩꯈꯣꯏ ꯌꯨꯝ ꯏꯁꯤꯡ ꯌꯨꯔꯛꯄꯗꯣ, ꯑꯗꯨꯒꯤ ꯅꯣꯡ ꯌꯨꯔꯛꯄꯗꯣ, ꯑꯗꯨꯒꯤꯗꯃꯛꯇ ꯑꯩꯈꯣꯏ ꯄꯩꯁꯥ ꯀꯩꯅꯣ ꯇꯧꯕꯅꯦꯕ, ꯈꯔ ꯋꯥꯔꯒ ꯂꯩꯔꯨꯔꯦꯕꯀꯣ꯫ ꯑꯗ ꯃꯤꯉꯣꯟꯗꯒꯤ ꯂꯨꯄꯥ ꯂꯥꯈ 1.5ꯃꯨꯛ ꯄꯨꯁꯜꯂꯦ, ꯑꯗꯨꯒ ꯁꯥꯕ ꯍꯧꯔꯛꯄ ꯍꯥꯏꯇꯥꯔꯦ꯫ ꯑꯗꯨꯒ ꯁꯤ ꯃꯊꯛꯀꯤ ꯁꯤꯒꯤ ꯐ꯭ꯂꯣꯔꯤꯡ ꯍꯥꯏꯇꯥꯔꯦꯀꯣ, ꯁꯤ ꯐ꯭ꯂꯣꯔꯤꯡꯁꯤꯕꯨꯗꯤ ꯀꯩꯝ ꯃꯈꯣꯟ ꯀꯥ ꯍꯦꯟꯅ ꯊꯣꯛꯇꯕꯅꯤꯀꯣ꯫ ꯑꯩ ꯁꯤ ꯀꯩꯅꯣ ꯇꯧꯕꯩꯅꯦ, ꯁꯨꯝ ꯆꯠꯄ ꯃꯇꯝꯗꯗꯤ ꯊꯣꯛꯇꯦ ꯀꯩꯝꯇ꯫ ꯁꯤ ꯀꯩꯝ ꯊꯣꯛꯇꯦꯅ, ꯅꯤꯛꯄ ꯈꯣꯠꯄ ꯀꯩꯝ ꯇꯧꯗꯦ꯫ ꯁꯤ ꯇꯥꯏꯜꯁꯀꯨꯝꯕ ꯊꯥꯔꯛꯈꯤꯅꯦꯕꯀꯣ꯫ ꯑꯗꯨꯒ ꯑꯩꯈꯣꯏꯒꯤ ꯀꯩ ꯍꯥꯏꯅꯤ, ꯁꯨꯃꯥꯏꯅ ꯃꯊꯛꯁꯦ ꯔꯨꯐꯤꯡ ꯇꯧꯔ ꯊꯝꯖꯜꯂꯦ꯫ ꯔꯨꯐꯤꯡ ꯇꯧꯔ ꯂꯣꯏꯔꯀꯥꯟꯗ ꯁꯤꯁꯦ ꯍꯥꯡꯉ ꯂꯩꯕꯅꯦꯕꯀꯣ꯫ ꯑꯗꯣ ꯁꯤ ꯂꯣꯏꯁꯤꯜꯂꯛꯀꯗꯣꯔꯦ꯫ ꯑꯃꯨꯛ ꯁꯤ ꯈꯔ ꯄꯩꯁꯥ ꯈꯔ ꯑꯃꯨꯛ ꯆꯪꯗꯣꯏꯅꯦꯀꯣ꯫ ꯑꯗꯨꯅ ꯂꯣꯏꯔꯛꯄꯗ ꯃꯧ ꯄꯨꯁꯟꯅꯕ ꯇꯧꯔꯣ, ꯏꯆꯟꯊꯣꯏꯁꯨ ꯂꯤꯁꯜꯂꯛꯄꯗ ꯐꯔꯛ ꯇꯥꯔꯅꯤ꯫ ꯃꯧꯗꯤ ꯄꯨꯁꯜꯂꯛꯑꯗꯕꯅꯦ, ꯑꯗꯣ ꯈꯪꯗꯦ ꯀꯅꯥ ꯑꯣꯏꯗꯣꯏꯅꯣ꯫ ꯍꯥꯎ, ꯌꯥꯏꯌꯦ꯫ ꯀꯅꯥ ꯑꯣꯏꯗꯣꯏꯅꯣꯗꯤ ꯈꯪꯗꯦ꯫ ꯑꯗꯨꯝ ꯑꯩꯅ ꯊꯣꯛꯑ ꯂꯥꯏꯕꯛꯇ ꯇꯝꯕ ꯑꯃ ꯂꯩꯖꯔꯝꯃꯅꯤ, ꯅꯠꯇ꯭ꯔꯥ? ꯌꯥꯡꯗꯣ ꯅꯦꯝꯃꯜꯂꯦ꯫ ꯁꯤ ꯌꯥꯡ ꯅꯦꯝꯃꯜꯂꯦ ꯍꯥꯏꯁꯦ ꯀꯩꯒꯤꯅꯣ? ꯌꯥꯡ ꯅꯦꯝꯃꯜꯂꯦ ꯍꯥꯏꯁꯦ ꯀꯩꯅꯣ? ꯌꯨꯝ ꯄꯤꯛꯄꯩꯅꯤ꯫ ꯋꯥꯡꯅ ꯀꯨꯞꯄꯗꯤ ꯕꯦꯔꯥ ꯀꯥꯅꯤ, ꯌꯨꯝ ꯄꯤꯛꯄꯩꯅꯤ꯫ ꯌꯨꯝ ꯆꯥꯎꯕꯩ ꯃꯇꯨꯡ ꯏꯟꯅ꯫ ꯌꯨꯝ ꯆꯥꯎꯕ ꯃꯇꯨꯡ ꯏꯟꯅ ꯆꯥꯎꯅꯤ ꯍꯥꯏꯌꯦ ꯑꯩꯈꯣꯏ ꯀꯩꯅꯣꯅ꯫ ꯑꯗꯣ ꯀꯃꯦꯟ ꯄꯤꯕꯤꯔꯣ ꯃꯌꯥꯝꯀꯣ, ꯍꯥꯏꯗꯤ ꯁꯥꯅꯤꯡꯕ ꯂꯩꯇꯥꯔꯒꯁꯨ ꯑꯗꯨꯝ ꯃꯣꯏ ꯑꯗꯨꯝ ꯍꯧꯖꯤꯛ ꯃꯌꯥꯝ ꯃꯅꯤꯄꯨꯔꯗ ꯑꯩꯈꯣꯏ ꯇꯣꯞ ꯆꯠꯅꯤ꯫ 2000 ꯀꯌꯥꯗꯩꯅꯣ ꯅꯣꯏ ꯌꯨꯝ ꯁꯥꯔꯛꯏꯁꯦ? ꯑꯩꯅ ꯀ꯭ꯂꯥꯁ 8 ꯊꯥꯕꯗ ꯀꯌꯥ? ꯑꯗꯣ 2000 ꯀꯌꯥꯅꯣ? 2019ꯗꯅꯦꯕ ꯑꯩꯅ 10 ꯊꯥꯔꯤꯁꯤꯒ꯫ ꯑꯗꯨꯗꯤ 8 ꯑꯣꯏꯔꯗꯤ ꯀꯌꯥ? 19ꯗ 10 ꯊꯥꯗ 17 ꯑꯗꯥꯏꯗꯒꯤ ꯀꯩꯅꯣ ꯅꯣꯏꯅ ꯁꯥꯔꯛꯄꯅꯦꯕ ꯌꯨꯝꯁꯦ꯫ ꯑꯣ, ꯃꯣꯏ 2017 ꯁ꯭ꯋꯥꯏꯗꯒꯤ ꯁꯥꯔꯛꯄ ꯀꯥꯡꯕꯨ ꯑꯣꯏꯗꯣꯏꯅꯦꯕꯀꯣ꯫ ꯑꯗꯨ ꯑꯇꯣꯞ ꯑꯇꯣꯞꯄ ꯀꯟꯁꯇ꯭ꯔꯛꯁꯟ ꯃꯌꯥꯝ ꯑꯃꯗ ꯃꯣꯏ ꯑꯗꯨꯝ ꯍꯥꯟꯅ ꯑꯗꯨꯝ ꯁꯨꯔꯛꯑꯕꯅꯦꯀꯣ꯫ ꯑꯗꯨꯒ ꯃꯣꯏꯁꯨ ꯌꯨꯝ ꯑꯗꯨꯝ ꯁꯥꯖꯔꯛꯑꯕꯅꯦ꯫ ꯑꯗꯣ ꯍꯧꯖꯤꯛ ꯑꯩꯈꯣꯏꯒ ꯄꯨꯟꯕ ꯃꯇꯝꯗ ꯑꯩꯈꯣꯏ ꯏꯃꯥ ꯑꯥꯏꯔꯟ ꯀꯟꯁꯇ꯭ꯔꯛꯁꯟ ꯑꯅ ꯁꯦꯝꯃꯛꯑꯕ ꯃꯇꯝꯗꯗꯤ ꯑꯩꯈꯣꯏ ꯌꯨꯝ 10ꯃꯨꯛꯇꯤ ꯁꯨꯔꯝꯃꯅꯤꯀꯣ, ꯈꯔꯗꯤ ꯍꯦꯜꯂꯦ꯫ ꯃꯥꯏꯅꯔ ꯄ꯭ꯔꯣꯖꯦꯛ ꯃꯆꯥ ꯃꯆꯥ ꯃꯌꯥꯝ ꯂꯩꯗꯅ, ꯑꯗꯨ ꯑꯗꯨꯝ ꯈꯔꯗꯤ ꯍꯦꯜꯂꯦꯀꯣ꯫ ꯄꯨꯜꯂꯛꯄꯗꯩꯔꯥ? ꯑꯩꯈꯣꯏ ꯄꯨꯜꯂꯛꯄꯗꯒꯤ ꯁꯨꯝ ꯑꯥꯏꯔꯟ ꯀꯟꯁꯇ꯭ꯔꯛꯁꯟ ꯍꯥꯏꯅ ꯁꯨꯃꯥꯏꯅ ꯂꯥꯛꯈꯤꯕꯗꯒꯤ ꯀꯌꯥꯃꯨꯛ ꯁꯨꯔꯦ? 10ꯗꯤ ꯍꯦꯜꯂꯅꯤ꯫ 20 ꯃꯌꯥꯗꯤ ꯁꯨꯔꯝꯗꯧ ꯃꯥꯜꯂꯦꯀꯣ꯫ ꯑꯩꯈꯣꯏꯅ ꯃꯇꯦꯛ ꯃꯇꯦꯛ ꯐꯨꯜ ꯌꯨꯝ ꯁꯥꯕ ꯑꯗꯨꯝ ꯌꯥꯎꯋꯦꯕ꯫ ꯁꯤ ꯑꯩꯒꯤꯁꯤꯁꯨ ꯃꯣꯏꯅ ꯁꯥꯕꯤꯕꯅꯤꯗꯅ꯫ ꯑꯗꯨꯒ ꯁꯨꯃꯥꯏꯅ ꯇꯧꯕꯅꯦ ꯍꯥꯏꯇꯥꯔꯦꯀꯣ꯫ ꯃꯌꯥꯝꯅ ꯁꯥꯅꯤꯡꯕ ꯂꯩꯇꯥꯔꯁꯨ ꯃꯣꯏꯒꯤ ꯔꯦꯠꯁꯦ ꯑꯗꯨꯝ ꯔꯨꯐꯤꯡꯒꯤ ꯂꯨꯄꯥ 25ꯗꯩ ꯑꯗꯨꯝ ꯍꯧꯔꯅꯤꯀꯣ꯫ ꯑꯗꯨꯒ ꯁꯨꯝ ꯑꯋꯥꯡꯕ ꯖꯒꯥ ꯑꯁꯤꯒꯨꯝꯕ ꯂꯩꯕꯁꯦ, ꯁꯤ ꯎꯅ ꯈꯥꯕꯒꯤ ꯃꯍꯨꯠꯇ ꯑꯩꯈꯣꯏ ꯁꯤꯒꯤ ꯑꯥꯏꯔꯟꯅ ꯇꯧꯔꯒ ꯑꯗꯨꯝ ꯔꯨꯐꯤꯡ ꯃꯌꯥꯝ ꯇꯧꯅꯔꯤꯕꯀꯣ꯫ ꯑꯁꯣꯝꯗꯁꯨ ꯇꯧꯔꯤꯀꯣ꯫ ꯑꯗꯨꯝ ꯁꯤꯒꯤ, ꯌꯥꯏ, ꯄ꯭ꯔꯥꯏꯃꯔ ꯁꯪꯉꯨ ꯌꯥꯏ꯫ ꯑꯗꯣ ꯁꯨꯃꯥꯏꯅ ꯂꯩꯗꯣꯏ ꯁꯔꯨꯛꯄꯨꯗꯤ ꯃꯊꯛꯀꯤꯁꯨ ꯌꯣꯠꯅ ꯂꯣꯏꯁꯤꯜꯂꯁꯨ ꯑꯗꯨꯝ ꯌꯥꯏꯗꯅ ꯑꯩꯈꯣꯏ ꯁ꯭ꯋꯥꯏ ꯌꯨꯝꯁꯦ꯫ ꯑꯗꯨꯅ ꯁꯨꯃꯥꯏꯅ ꯖꯤꯡꯒꯅ ꯈꯥꯏ ꯃꯍꯨꯠꯇ ꯌꯣꯠꯅ ꯐꯖꯅ ꯅꯥꯟꯅ ꯐꯤꯅꯤꯁꯤꯡꯁꯦ ꯁꯣꯝ ꯅꯥꯀꯟ ꯁꯨꯃꯥꯏꯅ ꯇꯧꯕꯒꯤ ꯃꯑꯣꯡꯗꯀꯣ꯫ ꯁꯣꯝ ꯅꯥꯀꯟꯗꯁꯨ ꯑꯥꯏꯔꯟ ꯑꯃ ꯁꯥꯔꯤꯀꯣ, ꯁꯤ ꯃꯊꯛ ꯎꯕ꯭ꯔꯥ ꯌꯦꯡꯉꯨ ꯃꯌꯥꯝ꯫ ꯑꯗꯨꯃꯥꯏꯅ ꯌꯥꯡꯗꯣ ꯅꯦꯝꯃꯜꯂꯦ ꯍꯥꯏꯁꯦ ꯑꯗꯨꯝ ꯂꯣꯏꯔꯛꯄꯗ ꯑꯃꯨꯛ ꯐꯖ ꯐꯖꯕ ꯊꯥꯒꯠꯀꯗꯕ ꯃꯌꯥꯝ ꯂꯩꯔꯦ꯫ ꯃꯌꯥꯝ ꯂꯩꯔꯤ ꯑꯩꯈꯣꯏ ꯊꯥꯒꯠꯇꯕꯀꯣ꯫ ꯃꯗ ꯃꯇꯦꯛ ꯃꯇꯦꯛ ꯑꯩꯈꯣꯏ ꯏꯃꯥ ꯑꯥꯏꯔꯟ ꯀꯟꯁꯇ꯭ꯔꯛꯁꯟ ꯍꯥꯏꯅ ꯄꯦꯖ ꯑꯃꯁꯨ ꯂꯩꯔꯕꯅꯦ, ꯑꯩꯅ ꯍꯥꯡꯕꯅꯦ ꯑꯗꯨꯒꯤ ꯄꯦꯖꯇꯨꯅ ꯀꯣ꯫ ꯃꯣꯏ ꯃꯌꯥꯝꯒꯤ ꯕꯤꯖꯤꯅꯦꯁꯀꯤꯗꯃꯛꯇ ꯑꯗꯨꯝ ꯆꯥꯎꯈꯠꯅꯕ ꯍꯥꯏꯇꯥꯔꯦꯀꯣ, ꯍꯥꯡꯕꯤꯕꯅꯦ꯫ ꯑꯩꯅ ꯃꯦꯗꯤꯌꯥ ꯄꯥꯔꯠꯅꯔ ꯑꯣꯏꯅ ꯂꯩꯕꯅꯤꯅꯀꯣ꯫ ꯍꯣꯔꯦꯟ ꯁꯤ ꯐꯖꯔꯛꯈꯤꯅꯤ, ꯁꯦꯡꯅ ꯄꯥꯔꯇꯤꯁꯟ ꯁꯦꯝꯃꯛꯀꯅꯤ, ꯑꯩꯒꯤ ꯀꯥ ꯑꯃ ꯁꯦꯝꯃꯅꯤ ꯁꯣꯝ ꯅꯥꯀꯟꯗꯀꯣ, ꯍꯌꯦꯡ ꯃꯧ ꯄꯨꯁꯟꯕ ꯌꯥꯕ ꯀꯥ ꯑꯃ ꯁꯦꯝꯃꯅꯤ꯫ ꯃꯧ ꯅꯠꯇꯦ꯫ ꯑꯩꯈꯣꯏꯒꯤ ꯌꯨꯝꯕꯨꯔꯦꯝꯕꯤ ꯍꯥꯏꯇꯥꯔꯦꯀꯣ, ꯄꯨꯁꯟꯕ ꯌꯥꯕ꯫ ꯑꯗꯨꯅ ꯑꯩꯈꯣꯏꯁꯦ ꯍꯧꯖꯤꯛꯀꯤꯗꯤ ꯁꯣꯝ ꯅꯥꯀꯟꯗ ꯁ꯭ꯇꯦꯌꯔ ꯀꯦꯁ ꯍꯥꯞꯄꯛꯈꯤꯅꯦꯕꯀꯣ꯫ ꯑꯩꯈꯣꯏ ꯄꯥꯕꯨꯡ ꯂꯩꯔꯦ ꯁꯤꯗ꯫ ꯑꯥꯗ ꯈꯨꯅꯨ ꯑꯃ ꯃꯆꯥ ꯀꯣꯟꯕꯗꯣ ꯎꯔꯕ ꯅꯣꯏ? ꯍꯥ? ꯃꯆꯥ ꯀꯣꯟꯕ? ꯑꯗꯣ ꯃꯌꯥꯝ, ꯁꯤꯐꯥꯎꯀꯤ ꯑꯞꯗꯦꯠꯇꯤ ꯂꯩꯔꯤ꯫ ꯑꯗꯨꯝ ꯑꯩꯈꯣꯏꯅ ꯇꯦꯛ ꯇꯦꯛ ꯇꯧꯕꯅꯤꯅꯀꯣ, ꯌꯥꯝꯁꯨ ꯉꯝꯗꯦ, ꯄꯩꯁꯥꯗꯣ ꯐꯖꯅ ꯄꯨꯊꯣꯛꯑꯒ ꯂꯣꯏꯁꯤꯟꯕꯁꯨ ꯉꯝꯗꯕ꯫ ꯂꯝꯗꯤ ꯑꯗꯨꯝ ꯆꯥꯎꯔꯤꯅꯦ ꯑꯩꯈꯣꯏꯁꯦ꯫ ꯑꯗꯣ ꯍꯣꯁꯇꯦꯜꯒꯨꯝꯕ ꯁꯦꯝꯒꯦ ꯈꯣꯠꯀꯦꯅꯁꯨ ꯈꯜꯂꯦ ꯁꯤꯒꯤ ꯃꯅꯤꯡꯒꯤ ꯖꯒꯥꯁꯦꯀꯣ꯫ ꯑꯥꯗꯁꯨ ꯁꯣꯝꯗ ꯂꯝ ꯑꯃ ꯂꯩꯁꯦ, ꯍꯣꯁꯇꯦꯜꯒꯨꯝꯕ ꯑꯃ ꯁꯥꯒꯦꯅ ꯈꯟꯖꯕꯅꯦ꯫ ꯑꯗꯣ ꯑꯩꯈꯣꯏ ꯖꯦꯔꯣꯗ ꯌꯧꯔꯛꯄꯅꯤꯅ ꯀꯩꯝ ꯇꯧ ꯉꯝꯗꯕꯗꯣ ꯑꯗꯨꯃꯥꯏꯅ ꯇꯧꯋꯦꯕ꯫ ꯁꯤꯕꯨꯗꯤ ꯁꯨꯃꯥꯏꯅ ꯁ꯭ꯇꯦꯌꯔ ꯂꯩꯔꯦ꯫ ꯑꯗꯣ ꯁꯣꯝ ꯅꯥꯀꯟꯗꯁꯨ ꯁꯦꯝꯕ ꯌꯥꯒꯤꯅꯤꯀꯣ, ꯀꯤꯆꯟꯗꯒꯤ ꯀꯩꯗꯤ ꯂꯣꯏ ꯁꯦꯝꯕ ꯌꯥꯒꯤꯅꯤ꯫ ꯃꯊꯛꯇ ꯕꯥꯠꯔꯨꯝ ꯍꯥꯞꯄꯒꯤ ꯈꯣꯠꯄꯒꯤ ꯄ꯭ꯂꯥꯟꯒ ꯂꯩꯕꯅꯦꯕ ꯑꯩꯈꯣꯏꯁꯦ꯫ ꯑꯗꯣ ꯂꯣꯏꯔꯀꯥꯟꯗ ꯑꯃꯨꯛ ꯃꯌꯥꯝ ꯎꯠꯆꯔꯛꯑꯒꯦꯕꯀꯣ꯫ ꯌꯥꯝꯗꯤ ꯆꯥꯏꯔꯦ ꯌꯨꯝꯁꯦ, ꯌꯥꯝ ꯆꯪꯉꯦ ꯊꯥꯖꯗꯅ ꯄꯩꯁꯥꯁꯦ꯫ ꯁꯦ ꯁꯨꯃꯥꯏꯅ ꯍꯥꯞꯄ ꯃꯊꯛꯀꯤꯁꯦ, ꯁꯤꯁꯤꯅꯦꯕ ꯀꯩꯔꯥꯛ ꯍꯥꯏꯁꯦ꯫ ꯁꯤ ꯌꯥꯝꯃꯤꯈꯩꯗꯤ ꯑꯗꯨꯝ ꯌꯨꯝꯁꯦ ꯅꯣꯝꯃꯣꯏꯕꯀꯣ꯫ ꯈꯔ ꯌꯥꯝ ꯍꯥꯞꯄꯤꯌꯣ꯫ ꯕꯣꯔꯗ ꯊꯥꯔꯒ ꯁꯤꯒꯨꯝꯕ ꯌꯣꯠ, ꯁꯤꯒꯨꯝꯕ ꯀꯩꯔꯥꯛ ꯊꯥꯕꯁꯤꯅꯦ ꯄꯩꯁꯥ ꯌꯥꯝ ꯆꯪꯗꯣꯏꯁꯦ꯫ ꯑꯗꯨꯅ ꯃꯣꯏꯅ ꯂꯨꯄꯥ ꯂꯥꯈ 2ꯅꯒ 3ꯅꯒ ꯁꯥꯏꯒ ꯍꯥꯏꯕꯗꯨꯗꯤ ꯑꯗꯨꯝ ꯑꯩ ꯊꯥꯖ ꯐꯥꯠꯇꯦ ꯍꯥꯏꯇꯥꯔꯦꯀꯣ꯫ ꯁꯤ ꯐ꯭ꯂꯣꯔꯤꯡꯗꯩ ꯇꯧꯔꯛꯀꯅꯤ, ꯔꯨꯐꯤꯡ ꯇꯧꯔꯛꯀꯅꯤ, ꯖꯤꯡꯒ ꯂꯩꯔꯛꯀꯅꯤ, ꯖꯤꯡꯒ ꯂꯩꯕꯗꯨꯗ ꯑꯩꯒꯤꯗꯤ ꯑꯗꯨꯝ ꯁꯨꯃꯥꯏꯅ ꯑꯩꯈꯣꯏꯒꯤ ꯂꯨꯄꯥ ꯂꯤꯁꯤꯡ ꯀꯌꯥꯅꯣ ꯑꯃ ꯆꯪꯈꯤꯕꯗꯣ ꯑꯩ ꯍꯥꯏꯐꯦꯠꯇꯪꯗꯤ ꯀꯥꯎꯔꯦ, 50 60 ꯁꯨꯃꯥꯏꯅꯗꯤ ꯆꯪꯉꯝꯗꯧ ꯃꯥꯜꯂꯦ ꯑꯩꯒꯤ ꯑꯣꯏꯅꯗꯤꯀꯣ꯫ ꯑꯗꯨꯝ ꯌꯥꯝꯕꯅꯦꯕ꯫ ꯑꯗꯣ ꯔꯨꯐꯤꯡꯒꯤ ꯃꯣꯏꯒꯤ ꯆꯥꯔꯖ ꯑꯃꯁꯨ ꯄꯤꯗꯣꯏꯅꯦꯕ ꯑꯩꯈꯣꯏꯅ꯫ ꯑꯩ ꯈꯨꯠꯁꯨꯃꯟ ꯈꯔ ꯄꯤꯒꯗꯣꯏꯅꯦ꯫ ꯑꯩꯒꯤꯗꯤ ꯌꯥꯝ ꯌꯦꯡꯕꯤꯔꯦꯗ ꯃꯣꯏꯅ꯫ ꯑꯗꯣ ꯑꯩꯒꯤ ꯐꯣꯂꯣꯋꯔꯁꯤꯡꯁꯤ ꯑꯗꯨꯝ ꯌꯦꯡꯒꯗꯣꯏꯅꯤꯀꯣ꯫ ꯅꯣꯏꯒꯤꯁꯦ ꯀꯩ ꯂꯝ ꯑꯣꯏꯗꯣꯏꯅꯣ? ꯀꯩꯁꯥꯝꯊꯣꯡ ꯑꯣꯏꯗꯣꯏꯅꯦ꯫ ꯑꯗꯨꯝ ꯃꯊꯛꯇ ꯀꯥꯔꯀꯥꯟꯗ ꯑꯗꯨꯝ ꯈꯪꯒꯅꯦꯕꯀꯣ꯫ ꯁꯤꯁꯦ ꯍꯥꯟꯅ ꯑꯩꯒꯤ ꯀꯥ ꯑꯣꯏꯔꯝꯃꯦꯕꯀꯣ꯫ ꯑꯗꯣ ꯁꯤ ꯂꯣꯏ ꯁꯤꯗꯣꯔꯛꯑꯅꯤꯀꯣ꯫ ꯑꯗꯣ ꯃꯊꯛꯇ ꯌꯥꯝ ꯊꯤ ꯐꯖꯅ ꯃꯑꯣꯡꯗ ꯁꯦꯝꯃꯛꯑꯅꯤ꯫ ꯑꯗꯣ ꯑꯁꯣꯝ ꯅꯥꯀꯟꯗ ꯌꯦꯡꯍꯟꯖꯔꯛꯀꯦ ꯃꯃꯥꯡꯗꯒꯤ꯫ ꯁꯤꯒꯤ ꯌꯣꯠꯁꯦ ꯃꯣꯏꯅ 22,000ꯒꯤ ꯑꯣꯏꯒꯗꯣꯏꯕꯀꯣ꯫ ꯅꯠꯇ꯭ꯔꯣ? 22ꯒꯤꯅꯤꯀꯣ꯫ ꯃꯥꯅꯦꯕ꯫ ꯃꯆꯥꯅꯤꯗꯅ ꯃꯌꯥꯝ꯫ ꯑꯗꯨꯝ ꯁꯤ ꯄꯤꯂꯔꯁꯤ ꯌꯥꯎꯔꯤ, ꯁꯤ ꯄꯤꯂꯔꯁꯦ꯫ ꯁꯤ ꯑꯗꯨꯝ 4x4꯫ ꯁꯤ 4x4 ꯅꯠꯇ꯭ꯔꯣ? 3ꯔꯥ? ꯑꯣ, 3 ꯕꯥꯏ 3꯫ ꯃꯃꯥꯡꯒꯤ 4 ꯕꯥꯏ 4 ꯑꯩꯈꯣꯏꯅ ꯍꯥꯞꯀꯦ ꯇꯧꯕꯗꯣ ꯁꯦꯛꯃꯥꯏꯒꯤꯗꯣ꯫ ꯍꯥꯞꯄꯤꯅꯤ꯫ ꯍꯥꯞꯄꯤꯅꯦ꯫ ꯁꯤꯗꯤ ꯈꯔ ꯄꯤꯛꯑꯦꯕꯀꯣ꯫ ꯑꯗꯨꯝ 4 ꯕꯥꯏ 4 ꯇꯧꯔꯒ ꯃꯈꯥꯗꯒꯤ ꯑꯥꯏꯔꯟꯅ ꯑꯗꯨꯝ ꯁꯥꯒꯠꯂꯁꯨ ꯌꯥꯕ ꯅꯠꯇ꯭ꯔꯣ? ꯌꯥꯏꯑꯕꯀꯣ꯫ ꯑꯗꯨꯝ ꯐꯥꯎꯟꯗꯦꯁꯟ ꯁꯨꯃꯥꯏꯅ ꯍꯥꯞꯄꯀꯣ꯫ ꯑꯩꯈꯣꯏꯒꯤꯗꯤ ꯍꯥꯟꯅ ꯁꯤꯒꯤ ꯆꯦꯛꯀꯤ ꯑꯃ ꯂꯩꯔꯝꯃꯦꯕꯀꯣ꯫ ꯑꯗꯨ ꯃꯊꯛꯇ ꯑꯃꯨꯛ ꯍꯥꯞꯀꯠꯄꯁꯤꯗ ꯈꯔ ꯍꯦꯟꯅ ꯑꯦꯛꯁꯇꯦꯟ ꯇꯧꯔꯀꯥꯟꯗ ꯑꯥꯏꯔꯟ ꯄꯤꯂꯔ ꯇꯧꯕꯅꯦꯕ꯫ MS ꯑꯥꯏꯔꯟꯒꯤ ꯄꯤꯂꯔ ꯇꯧꯔꯦ꯫ ꯑꯗꯨꯝ ꯌꯨꯝ ꯑꯄꯤꯛꯄ ꯑꯣꯏꯕꯩ ꯌꯥꯝ ꯅꯦꯝꯃꯟꯕꯅꯦ꯫ ꯁꯣꯝꯒꯤ ꯃꯃꯥꯡꯒꯤꯁꯤꯁꯨ ꯑꯩ ꯍꯌꯦꯡ ꯍꯣꯁꯇꯦꯜꯒꯨꯝꯕ ꯑꯃ ꯁꯥꯗꯣꯔꯛꯀꯦ ꯈꯟꯕꯅꯦꯕꯀꯣ꯫ ꯌꯥꯝ ꯁꯥꯡꯉꯦ꯫ ꯁꯤ ꯃꯆꯤꯟꯐꯥꯎ ꯂꯩꯔꯤ꯫ ꯑꯗꯣ ꯃꯅꯤꯡꯂꯣꯝꯗ ꯁꯣꯔꯣꯛꯀꯤ ꯍꯦꯛ ꯇꯥꯏꯅꯕꯁꯨ ꯂꯩꯔꯤꯕ꯫ ꯑꯗꯨꯃꯥꯏꯅ ꯁꯦꯝꯒꯦ ꯇꯧꯕꯅꯦ꯫ ꯁꯤꯐꯥꯎꯗ ꯑꯞꯗꯦꯠ ꯂꯩꯔꯦ ꯃꯌꯥꯝꯀꯣ꯫ ꯑꯗꯣ ꯌꯥꯝ ꯐꯖꯅꯗꯤ ꯁꯦꯝꯅꯤꯡꯉꯦ ꯃꯌꯥꯝ꯫ ꯄꯩꯁꯥ ꯂꯩꯇꯥꯔꯗꯤ ꯑꯗꯨꯝ ꯁꯦꯝꯖꯤꯟꯕ ꯌꯥꯏ꯫ ꯑꯗꯨꯕꯨ ꯑꯩꯁꯦ ꯄꯩꯁꯥꯁꯦ ꯇꯥꯟꯕꯁꯦ ꯌꯨꯇ꯭ꯌꯨꯕ ꯇꯧꯕ ꯈꯣꯠꯄꯗ ꯄꯩꯁꯥ ꯀꯌꯥꯝ ꯐꯪꯅꯤ ꯅꯠꯇ꯭ꯔꯥ? ꯑꯦꯗꯚꯔꯇꯥꯏꯁꯃꯦꯟꯒꯨꯝꯕ ꯈꯔ ꯈꯔ ꯂꯥꯛꯄꯗꯨꯅ ꯑꯩꯈꯣꯏ ꯄꯩꯁꯥ ꯈꯔ ꯈꯔꯗꯤ ꯃꯣꯏꯅ ꯃꯇꯦꯡ ꯄꯥꯡꯕꯤꯔꯦ꯫ ꯑꯗꯨꯁꯨ ꯑꯩ ꯀꯥ ꯍꯦꯟꯅ ꯂꯧꯖꯗꯦ꯫ ꯑꯩꯈꯣꯏ ꯃꯌꯥꯝ ꯂꯩꯕꯥꯛꯀꯤ ꯌꯥꯝ ꯋꯥꯅꯔꯤꯕꯅꯤꯅꯀꯣ꯫ ꯑꯗꯨꯝ ꯈꯔ ꯈꯔ ꯑꯗꯨꯝ ꯑꯉꯝꯕ ꯑꯗꯨꯝ ꯄꯤꯕꯤꯌꯣ꯫ ꯑꯗꯨꯝ ꯁꯤꯐꯥꯎꯀꯤ ꯔꯦꯠꯇꯗꯤ ꯁꯨꯝ ꯁꯥꯕꯤꯌꯣ꯫ ꯑꯉꯥꯡꯒꯤ ꯑꯩꯈꯣꯏ ꯆꯠꯃꯤꯟꯅꯔꯤꯕ ꯑꯉꯥꯡꯁꯤꯡꯗꯨꯒꯤ ꯃꯣꯏꯒꯤ ꯄꯩꯁꯥ ꯈꯔꯁꯨ ꯄꯤꯗ ꯌꯥꯕ, ꯐ꯭ꯔꯤꯗ ꯂꯥꯛ ꯌꯥꯕ ꯌꯥꯗꯕꯅꯤꯅꯀꯣ꯫ ꯃꯣꯏꯁꯨ ꯈꯔ ꯈꯔ ꯁꯥꯕꯤꯔꯒ ꯑꯗꯨꯃꯥꯏꯅ ꯇꯧꯕꯅꯤꯅ꯫ ꯀꯅꯥꯒꯤ ꯌꯨꯝꯅꯣ? ꯑꯩꯈꯣꯏ ꯌꯨꯝꯅꯦ꯫ ꯑꯩꯈꯣꯏ ꯌꯨꯝꯗꯣ ꯂꯣꯏꯁꯤꯟꯗ꯭ꯔꯤꯗꯅ꯫ ꯄꯩꯁꯥꯁꯦ ꯑꯩ ꯄꯩꯁꯥ ꯈꯔ ꯊꯣꯛꯆꯗꯕꯅꯤꯅꯀꯣ꯫ ꯑꯗꯨꯝ ꯇꯦꯛ ꯇꯦꯛ ꯑꯉꯝ ꯑꯉꯝꯕ ꯈꯔ ꯈꯔ ꯇꯨꯡꯁꯤꯜꯂꯒ ꯑꯗꯨꯝ ꯂꯣꯏꯁꯤꯟꯕꯅꯤꯅ ꯁꯤ ꯁꯥꯏꯠꯀꯤꯁꯦ ꯈꯥꯖꯤꯜꯂꯅꯦꯕꯀꯣ꯫ ꯁꯤ ꯑꯩꯈꯣꯏꯒꯤ ꯗꯕꯜ ꯕꯣꯔꯗ ꯇꯧꯔꯒ ꯈꯥꯗꯣꯏꯅꯦꯕ꯫ ꯑꯗꯨꯃꯥꯏꯅ ꯇꯧꯗꯣꯏꯅꯦ꯫ ꯑꯗꯣ ꯃꯌꯥꯝ ꯑꯗꯨꯝ ꯏꯃꯥ ꯑꯥꯏꯔꯟ ꯀꯟꯁꯇ꯭ꯔꯛꯁꯟꯒꯤ ꯑꯗꯨꯝ ꯁꯦꯝꯅꯤꯡ ꯇꯥꯔꯒꯗꯤ ꯑꯩꯒꯤ ꯃꯦꯁꯦꯖ ꯑꯗꯨꯝ ꯊꯥꯕꯤꯔꯛꯑꯁꯨ ꯌꯥꯔꯦ꯫ ꯑꯗꯨꯒ ꯅꯠꯇ꯭ꯔꯒꯁꯨ ꯅꯝꯕꯔ, ꯃꯤꯁꯇ꯭ꯔꯤ ꯃꯁꯥꯃꯛꯀꯤ ꯅꯝꯕꯔ ꯑꯩ ꯄꯤꯖꯔꯒ ꯃꯉꯣꯟꯗ ꯑꯦꯁꯇꯤꯃꯦꯠ ꯄꯥꯍꯜꯂꯒ ꯂꯥꯛꯍꯜꯂꯒ ꯑꯦꯁꯇꯤꯃꯦꯠ ꯄꯥꯍꯟꯕ꯫ ꯑꯗꯣ ꯃꯃꯥꯡꯗ ꯑꯩꯈꯣꯏ ꯂꯥꯛꯄꯒꯤ ꯑꯦꯁꯇꯤꯃꯦꯠ ꯄꯥꯕꯒꯤꯗ ꯑꯩꯈꯣꯏꯒꯤ ꯀꯩ ꯍꯥꯏꯅꯤ, ꯁꯨꯃꯥꯏꯅ ꯆꯥꯔꯖꯦꯁ ꯈꯔ ꯂꯧ ꯈꯣꯠꯇ ꯇꯧꯋꯦ ꯈꯣꯠꯂꯦꯅ ꯍꯥꯏꯕꯗꯣ, ꯑꯗꯨꯒꯤꯗꯣ ꯁꯨꯝ ꯃꯤ ꯀꯧꯔ ꯀꯧꯔꯒ ꯁꯨꯝ ꯃꯃꯜꯁꯦ ꯍꯥꯡꯗꯣꯛꯑꯒ ꯑꯩꯈꯣꯏꯅ ꯀꯛꯆꯤꯡ ꯐꯥꯎ ꯆꯠꯂꯨꯕ ꯌꯥꯎꯏ, ꯅꯠꯇ꯭ꯔꯒ ꯑꯩꯈꯣꯏ ꯆꯥꯟꯗꯦꯜ ꯐꯥꯎ ꯌꯧꯔꯨꯕ ꯌꯥꯎꯋꯦꯀꯣ꯫ ꯑꯗꯣ ꯁꯥꯅꯤ ꯁꯥꯔꯣꯏ ꯈꯪꯗꯕꯤꯗ ꯑꯗꯨꯃꯥꯏꯅ ꯑꯩꯈꯣꯏꯗꯁꯨ ꯀꯩ ꯍꯥꯏꯅꯤ, ꯑꯗꯨꯃꯥꯏꯅ ꯇꯧꯕ ꯃꯌꯥꯝ ꯌꯦꯡꯊꯣꯛꯄꯒꯤ ꯃꯌꯥꯝ ꯌꯥꯎꯋꯦꯕꯀꯣ꯫ ꯑꯗꯨꯒꯤ ꯀꯩ ꯍꯥꯏꯅꯤ, ꯑꯩꯈꯣꯏꯅ ꯍꯧꯖꯤꯛ ꯁꯥꯔꯤꯁꯤꯗꯤ ꯃꯣꯏ ꯉꯁꯥꯏꯒꯤ ꯂꯧꯔꯤꯕ ꯑꯦꯁꯇꯤꯃꯦꯠ ꯁꯥꯕ ꯀꯩ ꯍꯥꯏꯇꯥꯔꯦ, ꯃꯣꯏꯒꯤ ꯑꯦꯁꯇꯤꯃꯦꯠ ꯄꯥꯊꯣꯛꯄ ꯈꯣꯠꯄ ꯂꯥꯛꯄ ꯃꯇꯝꯗ ꯂꯧꯕ ꯄꯩꯁꯥꯗꯨꯗꯤ ꯍꯌꯦꯡ ꯌꯨꯝ ꯁꯥꯕ ꯂꯣꯏꯔꯀꯥꯟꯗ ꯑꯗꯨꯝ ꯍꯟꯗꯣꯛꯀꯗꯕ ꯄꯣꯠ ꯑꯣꯏꯕꯅꯦꯕꯀꯣ꯫ ꯑꯗꯨꯝ ꯁꯥꯗ꯭ꯔꯒꯗꯤ ꯃꯥꯡꯖꯔꯦꯗꯅ, ꯅꯠꯇ꯭ꯔꯥ? ꯔꯤꯐꯟꯗꯦꯕꯜ ꯑꯣꯏꯕꯗꯤ ꯑꯣꯏꯗꯕꯅꯦ꯫ ꯁꯥꯕ ꯂꯣꯏ ꯇꯥꯔꯒꯗꯤ ꯑꯗꯨꯝ ꯍꯟꯗꯣꯛꯑꯝꯃꯦꯕ, ꯗꯤꯁꯀꯥꯎꯟꯁꯨ ꯃꯌꯥꯝ ꯄꯤꯔꯝꯗꯣꯏꯅꯦꯕ꯫ ꯑꯗꯨꯃꯥꯏꯅ ꯂꯩꯕꯅꯦ ꯃꯣꯏꯒꯤꯁꯦ꯫ ꯑꯗꯨꯅ ꯃꯌꯥꯝꯅꯁꯨ ꯂꯥꯟꯅ ꯂꯧꯗ꯭ꯔꯕ, ꯍꯥꯏꯗꯤ ꯃꯤꯁꯦ ꯃꯈꯟ ꯃꯈꯟ ꯂꯩꯗꯅ, ꯌꯥꯝ ꯊꯥꯎ ꯇꯤꯡꯅꯒ ꯂꯨꯄꯥ 500ꯒꯤ ꯊꯥꯎ ꯍꯥꯟꯅꯤ, 1000ꯒꯤ ꯊꯥꯎ ꯍꯥꯜꯂꯒ ꯆꯠꯂꯨꯔꯅꯤ, ꯑꯗꯨꯒ ꯌꯨꯝꯁꯨ ꯁꯥꯕꯤꯗꯕ, "ꯑꯣ, ꯅꯣꯏꯁꯤꯗꯤ ꯁꯤ ꯑꯣꯏꯔꯦ"ꯅ ꯍꯥꯏꯔꯒ ꯊꯥꯗꯣꯔꯛꯄꯁꯨ ꯐꯅꯌꯥꯝ ꯌꯥꯎꯋꯦꯕ꯫ ꯃꯤꯁꯦ ꯃꯈꯟ ꯃꯈꯟꯅꯦꯕꯀꯣ꯫ ꯑꯗꯨꯅ ꯂꯣꯏꯅꯃꯛ ꯇꯧꯕꯗꯤ ꯅꯠꯇꯦ, ꯑꯗꯨꯝ ꯁꯥꯕ ꯈꯣꯠꯄ ꯄꯨꯛꯆꯦꯜ ꯌꯥꯝ ꯁꯦꯡꯕ, ꯌꯥꯝꯅ ꯄꯨꯛꯆꯦꯜ ꯈꯣꯏꯖꯤꯟ ꯇꯤꯟꯖꯅ ꯁꯥꯕ ꯃꯌꯥꯝꯁꯨ ꯌꯥꯎꯋꯤ ꯅꯠꯇ꯭ꯔꯥ? ꯃꯤꯁꯦ ꯃꯈꯜ ꯃꯈꯜꯅꯦ, ꯑꯗꯨꯒꯤꯅꯤꯗ꯫ ꯌꯨꯝ ꯁꯥꯕ ꯂꯣꯏꯕꯒ ꯄꯨꯁꯜꯂꯣ, ꯃꯩꯇꯩ ꯃꯁꯤꯡ ꯌꯥꯝꯂꯛꯇ꯭ꯔꯦ꯫ ꯑꯩ ꯆꯍꯤ 22ꯗꯤ ꯁꯨꯖꯜꯂꯛꯑꯕꯅꯦ ꯑꯗꯨꯝ꯫ ꯑꯩ ꯈꯪꯗꯦ, ꯂꯨꯍꯣꯡꯕꯗ ꯑꯃꯨꯛ 6,00,000ꯇꯅꯦ ꯑꯃꯨꯛ ꯆꯪꯉꯅꯤ꯫ ꯑꯩ ꯁꯅꯥꯃꯍꯤꯒꯤ ꯑꯩꯈꯣꯏ ꯀꯩꯅꯣꯗꯨꯗ ꯁꯝꯖꯟꯕꯤꯗꯣ ꯈꯪꯕ꯭ꯔꯥ? ꯑꯗꯨꯃꯥꯏꯅ ꯇꯧꯔ ꯂꯣꯏꯁꯤꯜꯂꯁꯤꯔꯥ ꯈꯜꯂꯕꯅꯦ꯫ ꯑꯗꯨꯅ ꯐꯗꯧ ꯃꯥꯜꯂꯦ꯫ ꯁꯝꯖꯟꯕꯤ ꯍꯥꯏꯗꯤ ꯑꯗꯨꯝ ꯑꯩꯈꯣꯏꯒꯤ ꯙꯔꯃꯒꯤ ꯑꯣꯏꯕ ꯑꯩꯈꯣꯏ ꯇꯧꯗꯕꯗꯤ ꯌꯥꯗꯕꯅꯤꯅꯀꯣ꯫ ꯑꯩꯁꯦ ꯃꯩꯇꯩꯒꯤ ꯁꯦꯡꯅ ꯆꯠꯆꯕꯅꯤꯅ ꯑꯗꯨꯃꯥꯏꯅ ꯂꯣꯏꯁꯤꯜꯂꯀꯥꯟꯗ ꯑꯩꯈꯣꯏ ꯏꯃꯥꯟꯅꯕ ꯂꯩ ꯃꯌꯥꯝꯁꯦ ꯃꯣꯏ ꯔꯤꯁꯦꯞꯁꯟ ꯑꯃ ꯁꯤꯜꯂꯒ ꯂꯣꯏꯁꯤꯟꯕꯒꯤ ꯋꯥꯈꯜꯗꯤ ꯑꯗꯨꯝ ꯂꯩꯗꯤ ꯂꯩꯖꯩꯀꯣ꯫ ꯑꯗꯨꯝ ꯀꯩ ꯍꯥꯏꯗꯣꯏꯅꯣ ꯈꯪꯗꯦ, ꯃꯌꯥꯝꯗꯗꯤ ꯂꯨꯍꯣꯡ ꯄꯥꯟ ꯐꯝꯕ ꯐꯝꯗꯕ ꯑꯗꯨꯝ ꯃꯌꯥꯝ ꯇꯧꯒꯗ꯭ꯔꯥ ꯁꯤ꯫ ꯑꯥꯗ ꯃꯊꯛꯇ ꯑꯅꯤ ꯐꯨꯅꯩꯁꯨ꯫ ꯐꯥꯎꯒꯤ ꯁꯤꯒꯤ ꯐꯤꯕꯝ ꯍꯥꯞꯄꯁꯤꯗ ꯀꯌꯥ, ꯁꯤꯒꯤ ꯃꯈꯥ ꯐ꯭ꯂꯣꯔꯤꯡ ꯇꯧꯕ, ꯔꯨꯐꯤꯡ ꯇꯧꯕꯁꯦ, ꯁꯤꯗ 3,00,000 ꯁꯝꯊꯤꯡꯗꯤ ꯈꯔ ꯆꯪꯈ꯭ꯔꯦꯕꯀꯣ꯫ ꯈꯨꯠꯁꯨꯃꯟꯗ ꯐꯅꯌꯥꯝ ꯇꯥꯕꯤꯔꯦ ꯃꯣꯏꯅ꯫ ꯑꯗꯨꯒ ꯍꯧꯖꯤꯛꯀꯤ ꯁꯥꯏꯠꯀꯤ ꯕꯣꯔꯗ ꯈꯥꯕꯩ ꯈꯣꯠꯄꯩꯁꯤꯗ 1,00,000 ꯃꯌꯥꯗꯤ ꯆꯪꯗꯧꯗꯤ ꯃꯥꯜꯂꯦ꯫ ꯑꯃ ꯈꯔ ꯍꯦꯟꯅ ꯆꯪꯗꯧ ꯃꯥꯜꯂꯦꯀꯣ꯫ ꯑꯗꯣ ꯇꯥꯏꯜꯁ ꯊꯥꯕꯅꯤ, ꯊꯥꯕ ꯌꯥꯎꯔꯛꯈꯤꯅꯤ, ꯕꯥꯠꯔꯨꯝꯒꯤ ꯌꯥꯎꯔꯛꯈꯤꯅꯤ, ꯐꯤꯅꯤꯁꯤꯡ ꯑꯗꯨꯒꯨꯝꯕ ꯈꯔ ꯌꯥꯎꯕꯅꯤꯅꯀꯣ, ꯈꯔ ꯆꯪꯗꯧꯗꯤ ꯃꯥꯜꯂꯦ꯫ ꯌꯥꯅꯔꯗꯤ ꯀꯩꯁꯨ ꯀꯥꯏꯗꯦ꯫ ꯑꯗꯨꯅꯦ ꯑꯩ ꯑꯗꯨꯃꯥꯏꯅ ꯑꯗꯨꯝ ꯈꯜꯂꯤꯅꯦ ꯂꯨꯍꯣꯡꯕꯒꯤ ꯄ꯭ꯂꯥꯟꯁꯦ꯫ ꯑꯩ ꯅꯠꯇ꯭ꯔꯗꯤ ꯑꯥꯁꯥ ꯁꯨꯡꯎ ꯎꯗ꯭ꯔꯦꯕ꯫ ꯂꯨꯄꯥ 6,00,000ꯃꯨꯛ ꯇꯥꯟ, ꯑꯩ ꯂꯥꯟ ꯃꯇꯝꯁꯤꯗ ꯀꯥꯏꯗ ꯄꯩꯁꯥ ꯇꯥꯜꯂꯨꯅꯤ? ꯑꯩ ꯃꯤ ꯃꯌꯥꯝꯗ ꯑꯦꯗꯚꯔꯇꯥꯏꯁꯃꯦꯟ ꯇꯧꯔꯒ ꯄꯩꯁꯥ ꯃꯌꯥꯝ ꯃꯌꯥꯝ ꯂꯧꯕꯁꯨ ꯅꯠꯇꯦ꯫ ꯂꯨꯄꯥ 7,000, 8,000, 9,000, 10ꯒ ꯂꯧꯕꯗꯣ ꯑꯗꯨꯁꯨ ꯇꯧꯗꯦ꯫ ꯑꯉꯝ ꯑꯉꯝꯕ ꯑꯅꯤ, ꯑꯍꯨꯝ, ꯃꯔꯤ, ꯃꯉꯥ ꯁꯨꯃꯥꯏꯅꯒ ꯂꯧꯕꯗꯤ ꯑꯗꯨꯝ ꯌꯥꯎꯋꯦꯕ ꯑꯦꯗ ꯇꯧꯕ ꯑꯗꯨꯝ꯫ ꯑꯗꯨꯅꯗꯤ ꯌꯨꯝꯁꯦ ꯂꯣꯏꯁꯤꯟꯕꯗꯤ ꯉꯝ ꯄꯣꯟꯇꯦ꯫ ꯑꯗꯨꯅ ꯑꯩꯁꯦ ꯊꯕꯛ ꯈꯔ ꯇꯧꯗ ꯌꯥꯗꯕꯅꯤ꯫ ꯃꯣꯏꯒꯤ ꯀꯩ ꯍꯥꯏꯅꯤ, ꯗꯤꯖꯤꯇꯦꯜ ꯃꯥꯔꯀꯦꯇꯤꯡꯒꯤ ꯑꯩꯅ ꯄꯥꯏꯕꯤꯕ, ꯑꯗꯨꯒ ꯃꯣꯏꯅꯁꯨ ꯑꯩꯉꯣꯟꯗ ꯀꯃꯤꯁꯟ ꯈꯔ ꯄꯤꯕꯤꯕ, ꯑꯗꯨꯃꯥꯏꯅ ꯇꯧꯋꯦꯕꯀꯣ꯫ ꯁꯤꯗꯤ ꯕꯤꯖꯤꯅꯦꯁꯀꯤ ꯋꯥꯔꯤꯅꯤꯗꯅ꯫ ꯑꯗꯨꯅ ꯃꯣꯏꯅ ꯌꯨꯝ ꯁꯥꯕꯗ ꯄꯩꯁꯥ ꯈꯔ ꯂꯦꯝꯕꯗꯣ, ꯀꯩ ꯍꯥꯏꯅꯤ, ꯈꯨꯠꯁꯨꯃꯟꯗꯒꯤꯁꯨ ꯈꯔ ꯈꯥꯏꯕꯤꯔꯛ ꯇꯥꯔꯒꯁꯨ ꯑꯩꯒꯤ ꯈꯔꯗꯤ ꯑꯗꯨꯝ ꯈꯥꯏꯕꯤꯔꯛꯏꯅꯦꯕ꯫ ꯑꯗꯨꯃꯥꯏꯅ ꯇꯧꯔꯒ ꯁꯨꯃꯥꯏꯅ ꯑꯩꯈꯣꯏ ꯏꯆꯤꯟ ꯏꯅꯥꯎꯁꯤꯡ ꯄꯨꯛꯆꯦꯜ ꯈꯣꯏꯖꯦꯜ ꯇꯤꯟꯅꯅ ꯍꯥꯏꯇꯥꯔꯦꯀꯣ, ꯑꯗꯨꯃꯥꯏꯅ ꯕꯤꯖꯤꯅꯦꯁꯁꯦ ꯇꯧꯃꯤꯟꯅꯕꯅꯦ꯫ ꯑꯗ ꯑꯩꯅ ꯃꯥꯔꯀꯦꯇꯤꯡꯒꯤ ꯄꯥꯏꯕꯤꯕ ꯍꯥꯏꯁꯦ ꯃꯣꯏꯒꯤ ꯁꯨꯃꯥꯏꯅ ꯊꯥꯒꯠꯄ ꯃꯇꯝꯗ ꯑꯗꯨꯝ, ꯀꯩ ꯍꯥꯏꯅꯤ, ꯌꯨꯝ ꯂꯥꯛꯄ ꯃꯇꯝꯗ ꯍꯥꯏꯇꯥꯔꯦꯀꯣ, ꯑꯗꯨꯒ ꯄꯩꯁꯥꯁꯦ ꯈꯔ ꯈꯔ ꯁꯨꯝ ꯑꯗꯨꯃꯥꯏꯅ ꯕꯤꯖꯤꯅꯦꯁ ꯇꯧꯃꯤꯟꯅꯔꯤ ꯍꯥꯏꯇꯥꯔꯦ꯫ ꯄꯨꯔꯥ ꯑꯣꯄꯟ ꯑꯣꯏꯔꯕꯅꯤꯀꯣ ꯃꯌꯥꯝꯗ ꯑꯩꯅ ꯍꯥꯏꯁꯦ꯫ ꯁꯤꯗ ꯑꯂꯣꯠꯄ ꯑꯝꯇ ꯌꯥꯎꯗ꯭ꯔꯕꯅꯦ꯫ ꯑꯩꯈꯣꯏꯅ ꯁꯨꯃꯥꯏꯅ ꯌꯨꯝ ꯁꯥꯕ ꯁꯤ ꯆꯠꯂꯤ ꯈꯣꯠꯂꯤꯕ, ꯃꯤ ꯁꯔꯚꯦ ꯇꯧ ꯆꯠꯂꯤꯕ, ꯑꯗꯨꯒ ꯌꯨꯝ ꯁꯥꯕ ꯂꯣꯏꯔꯀꯥꯟꯗ ꯈꯔꯗꯤ ꯑꯗꯨꯝ ꯀꯥꯟꯅꯗ ꯌꯥꯄꯣꯟꯇꯦꯗꯅ, ꯀꯥꯟꯅꯔꯤꯅꯦ꯫ ꯑꯩꯈꯣꯏꯁꯨ ꯀꯥꯟꯅꯗ꯭ꯔꯗꯤ ꯀꯃꯥꯏꯅ ꯐ꯭ꯔꯤꯗ ꯑꯗꯨꯝ ꯁꯥ ꯌꯥꯄꯣꯟꯇꯦꯕ꯫ ꯑꯗꯨꯅ ꯑꯗꯨꯒꯨꯝꯕ ꯃꯌꯥꯝꯗꯣ ꯂꯩꯕꯅꯤꯅ ꯃꯌꯥꯝꯅꯁꯨ ꯑꯗꯨꯝ ꯀꯩ ꯍꯥꯏꯅꯤ, ꯑꯁ, ꯃꯣꯏ ꯀꯥꯟꯅꯅꯕ ꯂꯧꯏꯅꯦ, ꯑꯗꯨ ꯇꯧꯏꯅꯦ꯫ ꯍꯤꯡꯕꯁꯦ ꯄꯩꯁꯥ ꯆꯪꯕꯅꯤꯅꯀꯣ, ꯌꯨꯝ ꯂꯣꯏꯁꯤꯟꯕ ꯌꯥꯔꯣꯏ, ꯅꯨꯄꯤ ꯊꯤꯗꯕ ꯌꯥꯔꯣꯏ, ꯅꯠꯇ꯭ꯔꯥ? ꯃꯩꯇꯩ ꯃꯁꯤꯡ ꯌꯥꯝꯃꯤ ꯍꯥꯏ, ꯌꯥꯝꯗꯤ ꯌꯥꯝꯁꯜꯂꯛꯇ꯭ꯔꯦ ꯁꯨꯝ ꯍꯥꯏꯀꯣ꯫ ꯑꯗꯨꯅ ꯑꯗꯨꯒꯤꯁꯨ ꯈꯔ ꯇꯧꯗ ꯌꯥꯗꯕꯅꯤꯅ, ꯄꯩꯁꯥꯁꯨ ꯇꯥꯟꯗ ꯌꯥꯗꯕꯅꯤꯅ, ꯁꯨꯃꯥꯏꯅ ꯉꯝꯅ ꯉꯝꯅꯕꯁꯦ ꯇꯧꯔꯤꯅꯦꯕꯀꯣ꯫ ꯑꯩꯁꯨ ꯑꯣꯖꯥꯗꯤ ꯑꯣꯏꯖꯔꯝꯃꯤꯅꯦꯕꯀꯣ꯫ ꯑꯗꯣ ꯍꯧꯖꯤꯛ ꯁꯣꯁꯦꯜ ꯃꯦꯗꯤꯌꯥꯒꯤ ꯂꯝꯗ ꯆꯪꯉꯦ꯫ ꯅꯣꯏ ꯁꯣꯁꯦꯜ ꯃꯦꯗꯤꯌꯥ ꯚꯤꯗꯤꯑꯣ ꯈꯔ ꯊꯥꯒꯠꯂ ꯇꯧꯔ ꯈꯣꯠꯂ꯫ ꯚꯤꯗꯤꯑꯣ ꯈꯛꯇ ꯅꯠꯇꯦꯕ, ꯑꯩ ꯃꯥꯔꯀꯦꯇꯤꯡ ꯇꯧꯕꯤꯔꯤꯅꯦꯕ ꯃꯣꯏꯁꯦ꯫ ꯃꯥꯔꯀꯦꯇꯤꯡ ꯇꯧꯔꯤꯅꯤ, ꯁ꯭ꯇ꯭ꯔꯦꯇꯦꯖꯤ ꯁꯦꯝꯕꯤꯔꯤꯅꯤ, ꯀꯃꯥꯏꯅ ꯃꯥꯔꯀꯦꯠ ꯇꯧꯔꯒꯗꯤ ꯃꯌꯥꯝꯗ ꯍꯦꯟꯅ, ꯀꯩ ꯍꯥꯏꯅꯤ, ꯀꯩꯅꯣ ꯑꯣꯏꯕꯅꯤ, ꯑꯦꯟꯒꯦꯖꯤꯡ ꯑꯣꯏꯗꯣꯏꯅꯣ ꯈꯣꯠꯇꯣꯏꯅꯣ ꯍꯥꯏꯕꯒꯤ ꯄꯣꯠꯇꯣ ꯑꯗꯨꯝ ꯂꯣꯏ, ꯑꯗꯨꯒꯨꯝꯕ ꯃꯌꯥꯝ ꯂꯣꯏ ꯅꯩꯅꯔꯤꯅꯦꯕꯀꯣ꯫ ꯑꯦꯅꯥꯂꯤꯇꯤꯛꯁ ꯑꯩꯅ ꯂꯣꯏ ꯄꯥꯏꯕꯤꯔꯤꯅꯤ ꯃꯣꯏꯒꯤ꯫ ꯑꯗꯨꯃꯥꯏꯅ ꯇꯧꯔꯒ ꯄꯥꯏꯕꯅꯤꯅ ꯃꯣꯏꯅꯁꯨ ꯈꯪꯅ ꯍꯥꯏꯇꯥꯔꯦꯀꯣ, ꯑꯩꯒꯤꯗꯃꯛꯇ ꯑꯗꯨꯝ ꯊꯕꯛ ꯁꯨꯃꯥꯏꯅ ꯃꯇꯦꯡ ꯑꯗꯨꯝ ꯄꯥꯡꯕꯤ, ꯁꯨꯕꯤ ꯍꯥꯏꯇꯥꯔꯦꯀꯣ꯫ ꯁꯦꯡꯅ ꯑꯇꯣꯞꯄꯗ ꯈꯨꯠꯁꯨꯃꯟ ꯌꯦꯡꯅꯕ ꯃꯇꯝꯗ ꯁꯤ ꯔꯨꯐꯤꯡꯒꯤ 25 ꯂꯩꯕꯅꯦꯀꯣ꯫ ꯑꯗꯨꯒ ꯅꯥꯀꯟꯒꯤ ꯐ꯭ꯂꯣꯔ ꯊꯥꯕ ꯈꯣꯠꯄ, ꯃꯈꯥꯒꯤ ꯐ꯭ꯂꯣꯔꯤꯡꯁꯦ, ꯁꯤꯗ ꯑꯩꯈꯣꯏꯒꯤ ꯃꯄꯣꯠ ꯃꯆꯩ ꯌꯥꯎꯔꯀꯥꯟꯗ ꯑꯗꯨꯝ 300 ꯅꯠꯇ꯭ꯔꯣ ꯀꯩꯅꯣꯗ? ꯃꯈꯥꯏꯗꯣ ꯀꯝꯗꯦꯅꯨ ꯑꯣꯏꯗꯣꯏꯅꯤꯀꯣ ꯌꯣꯠꯁꯤꯅ꯫ ꯑꯗꯣ ꯅꯤꯖꯣꯟ ꯇꯧꯒꯦ ꯍꯥꯏ ꯇꯥꯔꯗꯤ ꯄꯩꯁꯥꯁꯦ ꯈꯔ ꯑꯗꯨꯝ ꯍꯦꯟꯗꯤ ꯍꯦꯟꯒꯠꯀꯅꯤ꯫ ꯅꯤꯖꯣꯟꯁꯦ ꯄꯩꯁꯥ ꯌꯣꯠ ꯇꯥꯡꯉꯦꯕꯀꯣ꯫ ꯌꯣꯠꯇ ꯄꯩꯁꯥ ꯈꯔ ꯇꯥꯡꯉꯦ ꯍꯥꯏꯇꯥꯔꯦꯀꯣ꯫ ꯀꯦꯖꯤꯗ ꯀꯌꯥ ꯂꯩꯕꯅꯣ? ꯂꯨꯄꯥ 82 ꯀꯌꯥꯅꯣ ꯑꯃ ꯂꯩꯈꯤꯗꯥꯏꯅꯦ? ꯅꯤꯖꯣꯟꯁꯦ 82 ꯁꯨꯃꯥꯏꯅ ꯑꯣꯏꯌꯦꯕꯀꯣ꯫ ꯅꯤꯖꯣꯟ ꯍꯥꯏꯅ ꯑꯃ ꯈꯔ ꯌꯣꯠ ꯈꯔ ꯐꯩ ꯃꯣꯏꯅ꯫ ꯑꯗꯨꯝ ꯈꯔ ꯊꯥꯗꯅ ꯈꯣꯠꯇꯅ ꯈꯔ ꯇꯧꯋꯦꯕꯀꯣ꯫ ꯑꯗꯨꯝ ꯑꯗꯨꯒꯨꯝꯕꯗꯣ꯫ ꯑꯩꯈꯣꯏꯁꯦ 28 ꯕꯥꯏ ꯀꯌꯥ ꯑꯣꯏꯈꯤꯕꯅꯣ? ꯁꯥꯡꯕꯅ 28 ꯁꯥꯡꯉꯦ, 18ꯒꯨꯝꯕ ꯑꯣꯏꯕꯅꯦ, 28 ꯕꯥꯏ 18 ꯁꯨꯃꯥꯏꯅ ꯑꯣꯏꯌꯦꯕꯀꯣ꯫ ꯑꯗꯨꯗ ꯃꯊꯛꯀꯤ ꯁꯤ ꯐ꯭ꯂꯣꯔꯤꯡ ꯊꯥꯕ ꯈꯣꯠꯄ, ꯔꯨꯐꯤꯡ ꯇꯧꯕꯁꯤꯗ ꯑꯩ ꯂꯥꯈ 3 ꯁꯝꯊꯤꯡ ꯈꯔꯗꯤ ꯆꯪꯈ꯭ꯔ ꯃꯥꯜꯂꯦ꯫ ꯖꯤꯡꯒꯁꯦ ꯀꯌꯥꯃꯨꯛꯀꯤ ꯆꯪꯈꯤꯕꯅꯣ ꯃꯆꯥ ꯀꯥꯎꯈ꯭ꯔꯦ꯫ ꯑꯗꯨꯅꯦ ꯃꯔꯨꯞ ꯌꯥꯎꯔꯣ, ꯑꯍꯥꯟꯕ ꯂꯧꯕ ꯇꯥꯕ ꯌꯦꯡꯉꯣ꯫ ꯑꯗꯣ ꯃꯔꯨꯞ ꯌꯥꯎꯕ ꯂꯥꯈ 6 7 ꯇꯥꯕ ꯃꯔꯨꯞꯇꯨꯗꯤ ꯑꯩ ꯍꯨꯟꯕ ꯉꯝꯃꯣꯏꯗ꯫ ꯑꯗꯨꯁꯨ ꯂꯨꯍꯣꯡꯅꯕꯒꯤꯗꯃꯛꯇ ꯃꯔꯨꯞ ꯌꯥꯎꯕ ꯍꯧꯅ ꯄꯣꯟꯇꯦꯗ꯫ ꯂꯨꯍꯣꯡ ꯃꯔꯨꯞ ꯀꯥꯏꯅ ꯂꯩꯔꯗꯤꯀꯣ꯫ ꯑꯗꯨꯅ ꯌꯨꯝꯁꯦ ꯈꯔ ꯈꯔ ꯇꯦꯛ ꯇꯦꯛ ꯂꯣꯏꯁꯤꯜꯂꯒꯀꯣ, ꯑꯗꯨꯃꯥꯏꯅ ꯁꯝꯖꯜꯂꯅꯤ꯫ ꯁꯝꯖꯜꯂꯅꯤꯕ, ꯑꯩ ꯎꯄꯥꯏ ꯂꯩꯔꯔꯣꯏꯕ ꯅꯠꯇ꯭ꯔꯗꯤ꯫ ꯅꯠꯇ꯭ꯔ ꯆꯍꯤ 5-6 ꯑꯃ ꯉꯥꯏꯔꯒ ꯄꯩꯁꯥ ꯈꯔ ꯈꯔ ꯇꯨꯡꯁꯤꯜꯂꯀꯥꯟꯗ ꯂꯨꯍꯣꯡꯅꯕ ꯄꯩꯁꯥ ꯇꯥꯟꯕ ꯍꯧꯅ ꯄꯣꯟꯇꯦꯗ꯫ ꯑꯗꯨꯅ ꯍꯌꯦꯡ ꯑꯩꯅ ꯕꯤꯖꯤꯅꯦꯁ ꯑꯃ ꯇꯧꯔꯀꯥꯟꯗ ꯑꯗꯨꯃꯥꯏꯅ ꯆꯥꯎꯈꯠꯍꯧꯕꯅ ꯐꯩꯌꯦꯅ ꯈꯜꯂꯦ꯫ ꯑꯗꯨꯒ ꯈꯔ ꯁꯝꯖꯟꯈꯤꯕꯀꯣ, ꯅꯠꯇ꯭ꯔꯗꯤ ꯉꯝꯃꯔꯣꯏꯕ꯫ ꯂꯥꯏꯔꯕ ꯑꯩꯈꯣꯏ ꯀꯃꯥꯏꯅ ꯂꯨꯍꯣꯡꯗꯣꯏꯅꯣ? ꯁꯦꯡꯅ ꯂꯨꯍꯣꯡꯕ ꯑꯃꯗ ꯂꯥꯈ 6 7 ꯆꯪꯁꯤꯜꯂꯛꯑꯅꯤ꯫ ꯁꯦꯡꯅ ꯅꯨꯄꯥ ꯃꯌꯨꯝ ꯅꯨꯄꯤ ꯃꯌꯨꯝꯗꯨꯁꯨ ꯑꯗꯨꯝ ꯑꯝꯍꯥꯅꯦꯕꯀꯣ꯫ ꯑꯗ ꯅꯨꯄꯤ ꯃꯌꯨꯝꯒꯤꯅ ꯑꯃꯨꯛ ꯍꯌꯦꯡ ꯀꯩꯅꯣꯒꯤ ꯑꯩꯈꯣꯏꯒꯤ ꯃꯥꯒꯤ ꯑꯎꯟꯄꯣꯠ ꯑꯃ ꯑꯃ ꯈꯔ ꯄꯨꯗ ꯌꯥꯔꯣꯏ꯫ ꯑꯩꯗꯤ ꯄꯨꯔꯛꯀꯅꯨ ꯁꯤꯅꯦꯕ꯫ ꯐꯃꯨꯡ ꯑꯃ, ꯀꯥꯡꯊꯣꯟ ꯑꯃ ꯂꯩ, ꯎꯄꯨ ꯑꯃ, ꯀꯥꯡꯊꯣꯟ ꯑꯃ, ꯈꯔ ꯄꯣꯠ ꯆꯩ ꯊꯝꯅꯕ ꯑꯗꯨ ꯌꯥꯎꯔ ꯌꯥꯔꯦ ꯅꯠꯇ꯭ꯔꯥ? ꯐ꯭ꯔꯤꯖ, ꯇꯤꯚꯤ, ꯋꯥꯁꯤꯡ ꯃꯦꯆꯤꯟ ꯑꯗꯨ ꯄꯪꯍꯥꯞꯇ ꯍꯥꯞꯄꯒꯁꯦ ꯁꯤꯗ ꯃꯣꯏꯗꯁꯨ ꯋꯥꯅꯤ ꯅꯠꯇ꯭ꯔꯥ? ꯑꯩꯈꯣꯏꯗꯁꯨ ꯋꯥꯅꯤ꯫ ꯑꯗꯨꯅ ꯌꯥꯔꯒꯗꯤ ꯍꯌꯦꯡ ꯑꯗꯨꯗꯨꯅ, ꯑꯗꯨꯗ ꯍꯥꯞꯄꯒꯗꯕ ꯄꯩꯁꯥꯗꯨꯅ ꯕꯤꯖꯤꯅꯦꯁ ꯑꯃ ꯇꯧꯅꯕ ꯈꯔ ꯆꯥꯎꯈꯠꯅꯕ ꯃꯑꯣꯡꯗ ꯁꯦꯝꯍꯧꯕꯅ ꯐꯔꯗ꯭ꯔꯥ ꯍꯥꯏꯅ ꯈꯟꯕꯀꯣ꯫ ꯑꯗꯨꯅꯤꯗ꯫ ꯍꯦꯟꯅ ꯆꯥꯎꯈꯠꯄ ꯑꯣꯏꯖꯔꯣ ꯕ꯭ꯔꯗꯔ꯫ Thank you so much ꯀꯣ꯫ ꯑꯗꯨꯝ ꯑꯩ ꯉꯝꯅ ꯉꯝꯅꯕ ꯍꯣꯠꯅꯩꯅꯦ ꯃꯌꯥꯝ꯫ ꯁꯤꯗꯁꯨ ꯃꯤꯅ ꯂꯥꯟꯅ ꯂꯧꯕ ꯌꯥꯎꯏꯀꯣ꯫ ꯍꯥꯏꯗꯤ, ꯍꯥ? ꯄꯩꯁꯥ ꯁꯨꯡꯇꯤꯡ ꯇꯤꯡꯉꯣꯏꯗꯕ? ꯑꯁ, ꯅꯩꯔꯦ ꯕ꯭ꯔꯗꯔ ꯙꯤꯔꯥꯖꯁꯦ꯫ Thank you so much ꯀꯣ꯫ ꯀꯩꯅꯣꯅ, ꯅꯥꯎꯔꯦꯝ ꯔꯣꯅꯥꯜꯗꯣꯅ ꯍꯥꯏꯁꯦ, "ꯗꯥ ꯙꯤꯔꯥꯖ, ꯑꯩꯈꯣꯏꯔꯣꯝꯗ ꯑꯃꯨꯛꯇ ꯀꯣꯏꯔꯛꯑꯣ꯫" ꯀꯣꯏꯔꯛꯀꯦ꯫ ꯅꯣꯏ ꯍꯟꯗꯛ ꯏꯁꯤꯡ ꯆꯥꯎꯕ꯭ꯔꯣ, ꯀꯃꯥꯏꯅ ꯇꯧꯒꯦ? ꯑꯎꯟꯄꯣꯠ ꯄꯨꯔꯛꯇ꯭ꯔꯁꯨ ꯁꯅꯥ ꯀꯦꯖꯤ 2ꯃꯨꯛꯇꯪ ꯄꯨꯔꯛꯑꯗꯤ ꯌꯥꯔꯦ ꯍꯥꯏꯁꯤꯗꯤ꯫ ꯑꯗꯨꯅꯦ ꯑꯩꯈꯣꯏꯗꯤ ꯁꯦꯡꯅ ꯍꯥꯏꯇꯥꯔꯒꯗꯤ ꯅꯨꯄꯤ ꯃꯌꯨꯝꯒꯤꯅ ꯑꯎꯟꯄꯣꯠꯇ ꯆꯠꯄꯀꯣ, ꯑꯇꯩ ꯑꯇꯩ ꯃꯣꯏꯒꯤ ꯃꯉꯥꯅꯤ ꯆꯥꯛꯀꯧꯕ ꯀꯩꯀꯥ ꯑꯗꯨꯝ ꯆꯠꯂꯦꯕꯀꯣ꯫ ꯑꯗꯨꯝ ꯁꯨꯝ ꯍꯤꯁꯥꯞ ꯄꯥꯊꯣꯛꯄ ꯃꯇꯝꯗꯅꯦ, ꯑꯩꯈꯣꯏꯒꯤꯁꯨ ꯆꯥꯎꯔꯥꯛꯅ ꯌꯦꯡꯉꯒ ꯕꯦꯟ ꯄꯥꯔꯇꯤꯒꯤ ꯑꯃꯨꯛ ꯄꯤꯗ ꯌꯥꯔꯣꯏ, ꯑꯗꯨꯒ ꯑꯩꯈꯣꯏꯒꯤ ꯀꯦꯃꯦꯔꯥꯃꯦꯟ ꯑꯩꯈꯣꯏ ꯃꯦꯃꯣꯔꯤ ꯑꯣꯏꯍꯧꯅꯕ ꯈꯔ ꯑꯗꯨꯁꯨ ꯑꯃꯨꯛ ꯄꯤꯗꯕ ꯌꯥꯗꯦꯀꯣ ꯃꯣꯏꯒꯤꯁꯨ꯫ ꯑꯗꯨꯝ ꯀꯅꯥ ꯐ꯭ꯔꯤꯗ ꯀꯅꯥ ꯀꯥꯞꯇꯣꯏꯅꯣ ꯅꯠꯇ꯭ꯔꯥ? ꯑꯗꯨꯅ ꯌꯣꯠ ꯇꯩꯕꯤ ꯄ꯭ꯔꯥꯏꯃꯔ ꯋꯥꯠꯂꯁꯨ ꯑꯗꯨꯝ ꯍꯥꯏꯔꯛꯑꯣ, ꯃꯇꯦꯡ ꯄꯥꯡꯖꯒꯦ꯫ Thank you so much ꯀꯣ꯫ ꯌꯣꯠꯀꯤꯗꯤ ꯉꯁꯤꯗꯤ ꯂꯩꯔꯨꯔꯦꯀꯣ꯫ ꯋꯥꯔꯤꯁꯦ ꯑꯗꯨꯝ ꯅꯨꯡꯉꯥꯏꯔꯤ꯫ ꯄꯩꯁꯥ ꯌꯥꯝ ꯆꯪꯕꯅꯦ ꯂꯨꯍꯣꯡꯕꯁꯦ, ꯑꯗꯨꯅ ꯑꯩ ꯊꯥꯖꯔꯛꯇ꯭ꯔꯕꯅꯦꯕ꯫ ꯑꯗꯨꯅ ꯑꯩꯈꯣꯏ ꯂꯥꯏꯅꯤꯡꯊꯧ ꯁꯅꯥꯃꯍꯤꯒꯤꯅ ꯃꯃꯥꯡꯗ ꯑꯃ ꯈꯣꯏꯔꯝꯃꯒ ꯑꯗꯨꯃꯥꯏꯅ ꯇꯧꯈꯤꯕ ꯑꯃ ꯌꯥꯎꯈꯤꯕꯀꯣ꯫ ꯑꯩ ꯁꯨꯝ ꯊꯦꯡꯅꯈꯤꯕꯅꯦ꯫ ꯑꯩ ꯆꯞ ꯆꯥꯕꯗꯤ ꯈꯪꯗ꯭ꯔꯦ ꯑꯩꯈꯣꯏꯀꯣ꯫ ꯑꯗꯨꯃꯥꯏꯅ ꯇꯧꯔꯒ ꯑꯩꯈꯣꯏꯒꯤ ꯃꯩꯇꯩꯒꯤ ꯃꯑꯣꯡꯗ ꯌꯥꯝ ꯈꯔꯁꯨ ꯑꯗꯨꯝ ꯂꯥꯏꯒꯤꯁꯨ ꯁꯣꯏꯗꯅꯕꯀꯣ, ꯑꯗꯨꯃꯥꯏꯅ ꯇꯧꯕ ꯌꯥꯒꯗ꯭ꯔꯥ ꯍꯥꯏꯅ ꯁꯨꯝ ꯈꯟꯕ꯫ ꯅꯣꯏ ꯌꯨꯝꯁꯦ ꯀꯥꯏꯅꯣ? ꯀꯩꯁꯥꯝꯊꯣꯡꯗꯩꯅꯦ꯫ ꯆꯍꯤꯁꯦ ꯑꯩ 32ꯃꯨꯛꯇꯤ ꯁꯨꯔꯦ꯫ ꯃꯤ ꯊꯥꯖꯗꯕ, 32 ꯁꯨꯔꯝꯗꯧ ꯃꯥꯟꯗꯦ, ꯑꯉꯥꯡ ꯑꯣꯏꯕ ꯃꯥꯜꯂꯦ, ꯀ꯭ꯂꯥꯁ 10 ꯊꯥꯕ ꯑꯉꯥꯡ ꯃꯥꯜꯂꯦ ꯀ ꯍꯥꯏꯔꯛꯄ ꯌꯥꯎꯋꯦ꯫ ꯑꯗꯨꯅꯦ꯫ ꯊꯥꯖꯗ꯭ꯔꯦꯕ ꯑꯗꯨꯝ, ꯂꯨꯄꯥ ꯂꯥꯈ 6-7 ꯑꯃꯨꯛ ꯇꯥꯜꯂꯦ꯫ ꯂꯥꯟ ꯃꯅꯨꯡꯗꯁꯨ ꯑꯩꯈꯣꯏ ꯃꯌꯥꯝ ꯑꯃꯁꯨ ꯂꯣꯏ ꯋꯥꯅꯔꯦ ꯅꯠꯇ꯭ꯔꯥ? ꯑꯗꯨꯝ ꯃꯌꯥꯝꯒꯤꯁꯨ ꯑꯗꯨꯝ ꯈꯔ ꯇꯧꯕ ꯌꯥꯕ ꯑꯗꯨꯝ ꯇꯧꯈꯤꯕ꯫ ꯑꯗ ꯋꯥꯅꯔꯕꯅꯤꯅ ꯑꯩꯗꯤ ꯑꯁꯥꯁꯦ ꯎꯔꯛꯇ꯭ꯔꯕ ꯍꯥꯏꯇꯥꯔꯦꯀꯣ꯫ ꯌꯨꯝ ꯄꯥꯜꯂꯔꯣꯏꯕꯨ ꯈꯟꯖꯤꯜꯂꯛꯑꯕꯅꯦ꯫ ꯑꯗꯣ ꯏꯃꯥ ꯏꯄꯥ ꯂꯩꯅꯕ ꯌꯨꯝ ꯑꯃꯗꯤ ꯁꯥꯕꯤꯒꯦꯅ ꯈꯟꯖꯔꯝꯃꯕꯅꯦ꯫ ꯑꯗꯨꯕꯨ ꯑꯩꯈꯣꯏꯗꯗꯤ ꯏꯁꯤꯡ ꯆꯥꯎꯗꯦ꯫ ꯑꯩ ꯂꯩꯕꯥꯛꯀꯤꯅꯤ꯫ ꯑꯦ, ꯀꯤꯗꯦ, ꯀꯩꯗꯧ ꯀꯤꯗꯣꯏꯅꯣ ꯔꯣꯅꯥꯜꯗꯣ? ꯅꯪꯕꯨ ꯄꯨꯔꯥ ꯍꯤꯡꯆꯥꯕꯩ ꯇꯥꯏꯞꯇꯔꯕ ꯑꯩꯅ ꯈꯟꯗꯣꯏꯁꯦ? ꯀꯔꯤꯅꯣ ꯅꯪ ꯈꯜꯂꯦ ꯍꯥꯏꯔꯤꯗꯨꯕꯣ? ꯑꯗꯣ ꯁꯤꯒꯤꯁꯦ ꯅꯣꯏꯅ ꯌꯣꯠꯀꯤ ꯌꯨꯝ ꯁꯥꯕ ꯃꯇꯝꯗ ꯄꯩꯁꯥ ꯌꯥꯝ ꯍꯣꯡꯅ ꯁꯥꯏ ꯀꯥꯏꯅ ꯈꯔ ꯚꯤꯗꯤꯑꯣ ꯈꯔ ꯊꯥꯒꯠꯂꯤꯗꯅ꯫ ꯑꯗꯨ ꯁꯦꯡꯅ ꯍꯥꯏꯒꯦ, ꯑꯩꯈꯣꯏ ꯌꯥꯝ ꯄ꯭ꯔꯦꯛꯇꯤꯀꯦꯜ ꯑꯣꯏꯅ ꯌꯥꯝꯅ ꯀꯩꯅꯣ ꯑꯣꯏꯅ ꯍꯥꯏꯕ ꯃꯇꯝꯗ, ꯍꯤꯁꯥꯞ ꯂꯣꯏ ꯄꯥꯊꯣꯛ, ꯑꯦꯁꯇꯤꯃꯦꯠ ꯂꯣꯏ ꯄꯥꯊꯣꯛꯄ ꯃꯇꯝꯗ, ꯏꯆꯥꯟ ꯆꯥꯟꯅꯗꯕ, ꯏꯆꯨ ꯆꯨꯅꯗꯕꯗ, ꯍꯥꯏꯗꯤ ꯌꯨꯝꯁꯦ ꯁꯥꯕ ꯍꯧꯈꯤ ꯇꯥꯔꯒꯗꯤ ꯃꯣꯏꯅ ꯁꯤ ꯆꯪꯉꯦꯅ ꯂꯨꯄꯥ ꯂꯥꯈ 3 ꯆꯪꯉꯦꯅ ꯁꯥꯕ ꯍꯧꯔꯒꯅꯦ, ꯍꯌꯦꯡ ꯂꯣꯏꯁꯤꯜꯂꯛꯄꯗ ꯂꯥꯈ 15 ꯆꯪꯕꯒꯤ ꯐꯤꯕꯝꯗꯨꯗꯤ ꯑꯗꯨꯝ ꯃꯤꯁꯇ꯭ꯔꯤ ꯑꯗꯨꯝ ꯁꯥꯎꯅꯕꯅꯦꯕꯀꯣ꯫ ꯑꯩꯈꯣꯏ ꯑꯗꯨꯗꯤ ꯗꯥꯏꯔꯦꯛ ꯇꯧꯕ ꯃꯤ ꯌꯥꯎꯏꯀꯣ꯫ "ꯆꯥꯛ ꯆꯥꯔꯕ꯭ꯔꯣ ꯏꯌꯥꯝꯕ?" "ꯆꯥꯗ꯭ꯔꯤꯌꯦ꯫" ꯑꯗꯨꯃꯥꯏꯅ ꯇꯧꯗꯣꯏ ꯁꯔꯨꯛꯄꯨꯗꯤ ꯗꯥꯏꯔꯦꯛ ꯗꯥꯏꯔꯦꯛ ꯑꯗꯨꯝ ꯍꯥꯏꯅꯔꯒ ꯂꯨꯄꯥ ꯂꯥꯈ ꯁꯤ ꯆꯪꯅꯤ, 10 ꯆꯪꯅꯤ, ꯑꯗ 15 ꯆꯪꯅꯤ, ꯁꯤ ꯑꯗꯨꯝ ꯍꯥꯏꯅꯕꯅ ꯐꯩꯌꯦꯕ꯫ ꯃꯊꯣꯟ ꯑꯅꯤ ꯁꯥ ꯇꯥꯔꯗꯤ ꯁꯤ ꯆꯪꯅꯤꯒ ꯍꯥꯏꯔꯒꯀꯣ꯫ ꯑꯗꯨꯒꯤ ꯃꯇꯨꯡ ꯏꯟꯅ ꯃꯣꯏꯁꯨ ꯕꯖꯦꯠꯇꯣ ꯁꯦꯝꯗꯣꯏꯅꯦꯕ, ꯑꯩꯈꯣꯏ ꯌꯨꯝ ꯁꯥꯔꯤꯕ ꯌꯨꯝꯕꯨꯁꯤꯡꯁꯤꯁꯨ, ꯅꯠꯇ꯭ꯔꯥ? ꯑꯗꯨꯅ ꯑꯩꯈꯣꯏꯁꯨ ꯄꯩꯁꯥ ꯂꯩꯇ꯭ꯔꯗꯤ ꯁꯦꯝ ꯌꯥꯄꯣꯟꯇꯦ꯫ ꯃꯣꯏꯅ ꯂꯥꯈ 3 ꯆꯪꯅꯤꯅ ꯑꯩ ꯂꯥꯈ 3 ꯈꯛ ꯁꯦꯝꯃꯨꯔꯅꯤ, ꯑꯗꯨꯒ ꯁꯨꯝ ꯁꯥ ꯁꯥꯔ ꯃꯇꯨꯡꯗ ꯁꯨꯝ ꯆꯪꯁꯤꯜꯂꯛꯑꯒꯗꯤꯀꯣ, ꯑꯩꯉꯣꯟꯗ ꯍꯤꯁꯥꯞꯁꯨ ꯀꯥꯏꯔꯅꯤꯀꯣ꯫ ꯑꯗꯨꯃꯥꯏꯅ ꯇꯧꯔꯒ ꯃꯌꯥꯝ ꯁꯥꯎꯅꯕ ꯑꯗꯨꯝ ꯌꯥꯎꯋꯦꯕ꯫ ꯆꯨꯝꯗ꯭ꯔꯥ ꯃꯌꯥꯝ ꯑꯩꯅ ꯍꯥꯏꯁꯦ? ꯑꯗꯨꯝ ꯍꯥꯏꯕꯤꯌꯨꯅꯦ꯫ ꯄꯩꯁꯥꯗꯤ ꯃꯌꯥꯝꯂꯛ ꯇꯥꯡꯉꯦ, ꯂꯨꯍꯣꯡꯕꯗꯤ ꯑꯃꯨꯛ ꯍꯟꯅ ꯂꯨꯍꯣꯡꯒꯦ, ꯄꯩꯁꯥ ꯄꯥꯏꯔꯛꯑꯦ ꯍꯥꯏꯕ ꯌꯥꯔꯣꯏ, ꯃꯌꯥꯏ ꯑꯣꯏꯅ ꯍꯣꯡꯉꯨ꯫ ꯊꯧꯅꯥ ꯌꯥꯝ ꯂꯩꯇꯕ ꯃꯥꯜꯂꯦ꯫ ꯊꯧꯅꯥ ꯂꯩꯇꯕ ꯅꯠꯇꯦꯗ, ꯍꯧꯖꯤꯛ ꯄꯩꯁꯥꯁꯦ ꯍꯥꯟꯅ ꯆꯦꯡ ꯀꯦꯖꯤꯗ ꯀꯌꯥ ꯌꯧꯈ꯭ꯔꯕꯅꯣ ꯌꯦꯡꯉꯨꯅꯦ꯫ ꯑꯗꯨꯅ ꯊꯧꯅꯥꯕꯨꯗꯤ ꯂꯩꯌꯦꯕꯀꯣ, ꯍꯣꯠꯅꯕ ꯌꯥꯕꯗ ꯍꯣꯠꯅꯒꯦꯅ ꯍꯣꯠꯅꯔꯤꯕ ꯀꯟꯅꯀꯣ꯫ ꯑꯩꯈꯣꯏ ꯌꯣꯠ ꯀꯔꯤ ꯌꯨꯝ ꯁꯥ ꯆꯠꯇꯅ, ꯃꯥ ꯍꯣꯡꯉꯝꯗꯧ ꯃꯥꯟꯗ꯭ꯔꯤ ꯀꯣ, ꯍꯣꯡꯉꯗꯤ ꯕꯥꯇꯣꯟ ꯇꯧꯔꯛꯀꯅꯤ꯫ ꯑꯗꯨꯅ ꯂꯨꯍꯣꯡꯕꯒꯤ ꯋꯥꯐꯝꯁꯦ ꯂꯨꯏ ꯍꯥꯏꯇꯥꯔꯦꯀꯣ꯫ ꯊꯧꯅꯥ ꯍꯟꯕꯗꯤ ꯅꯠꯇꯕ, ꯄꯩꯁꯥꯁꯦ ꯑꯩꯈꯣꯏ ꯑꯟꯅꯦꯁꯦꯁꯔꯤꯗ ꯃꯥꯡꯍꯟꯕ ꯑꯗꯨꯝ ꯃꯌꯥꯝ ꯌꯥꯎꯋꯦꯕꯀꯣ꯫ ꯑꯗꯨꯅ ꯑꯗꯨꯒꯤ ꯋꯥꯅꯤꯗ꯫ ꯗꯣꯡ ꯗꯣꯡ ꯇꯧꯔꯣ ꯍꯦ, ꯇꯧꯅꯕꯅꯦ ꯍꯧꯖꯤꯛ ꯀꯟꯅ ꯇꯧꯔꯤꯁꯦ꯫ ꯌꯨꯝ ꯑꯃ ꯑꯩꯈꯣꯏꯒꯤ ꯌꯨꯝꯕꯨ ꯂꯝꯕꯤ ꯂꯩꯒꯗꯕ ꯌꯨꯝꯗꯣ ꯁꯦꯝꯗ꯭ꯔꯒꯗꯤ ꯈꯣꯂꯥꯗ ꯊꯝꯕꯗꯤ ꯌꯥꯗꯕꯅꯤꯅꯀꯣ, ꯁꯦꯝꯅꯕ ꯇꯧꯔꯤ꯫ ꯑꯩꯈꯣꯏꯅ ꯄꯥꯕꯨꯡꯒ ꯏꯃꯥꯒꯤ ꯀꯥ ꯑꯣꯏꯗꯣꯏꯅꯤꯀꯣ꯫ ꯁꯤꯅ ꯑꯃꯨꯛ ꯆꯦꯛꯅ ꯁꯥꯏꯁꯦ, ꯃꯈꯥꯏꯁꯦ꯫ ꯃꯣꯏꯅ ꯑꯃꯨꯛ ꯅꯨꯡꯉꯥꯏꯅ ꯊꯝꯃꯒ ꯑꯩꯈꯣꯏꯅ ꯃꯊꯛꯇ ꯑꯃꯨꯛ ꯁꯥꯔꯣ꯫ ꯏꯁ, ꯃꯥꯁꯨ ꯄꯩꯁꯥ ꯌꯥꯝ ꯇꯣꯜꯂꯦ ꯍꯥꯏꯕꯅꯤ ꯃꯤꯒꯤ꯫ ꯄꯣꯇꯦꯟꯁꯤꯌꯦꯜꯗꯤ ꯂꯩꯔꯤꯅꯦ ꯑꯩꯈꯣꯏꯁꯨ ꯄꯩꯁꯥ ꯇꯥꯟꯕ ꯌꯥꯕꯒꯤꯀꯣ꯫ ꯉꯝꯗꯤ ꯉꯝꯃꯛꯀꯗꯣꯏꯅꯦꯕ꯫ ꯁꯤ ꯑꯩ ꯍꯣꯁꯇꯦꯜ ꯁꯥꯕ ꯃꯇꯝꯗ ꯁꯣꯝ ꯃꯃꯥꯡꯗꯁꯨ ꯃꯅꯤꯡꯗꯁꯨ ꯍꯣꯁꯇꯦꯜ ꯁꯥꯕ ꯌꯥꯔꯤꯅꯤ꯫ ꯌꯥꯝ ꯆꯥꯎꯕ ꯀꯥ ꯃꯌꯥꯝ ꯐꯪꯗꯣꯏꯅꯦꯕ꯫ ꯀꯥ 30ꯃꯨꯛꯀꯤ ꯍꯣꯁꯇꯦꯜ ꯁꯥ ꯌꯥꯅꯤ, ꯃꯆꯥ꯫ ꯀꯥ 30ꯃꯨꯛꯀꯤ ꯍꯣꯁꯇꯦꯜꯗꯤ ꯁꯥ ꯌꯥꯅꯦꯕ ꯑꯩꯈꯣꯏꯁꯦ꯫ ꯂꯝꯁꯦ ꯌꯥꯒꯗ꯭ꯔꯥ? ꯃꯊꯪ ꯃꯈꯥ ꯇꯧꯀꯥꯟꯗ ꯆꯥꯎꯅ ꯂꯩꯕꯅꯤꯅ ꯌꯥꯗꯤ ꯌꯥꯔꯤꯅꯦꯕ꯫ ꯑꯗꯨꯕꯨ ꯍꯦꯛ ꯍꯧꯗꯣꯛꯄꯒꯤ ꯄꯩꯁꯥ ꯂꯩꯇꯕꯅꯤꯅ꯫ ꯁꯤꯅꯦ ꯑꯩꯈꯣꯏꯅ ꯂꯥꯏꯔꯕꯅ ꯕꯤꯖꯤꯅꯦꯁ ꯍꯧꯕ ꯃꯇꯝꯗ꯫ ꯑꯩꯈꯣꯏꯅ ꯍꯧꯖꯤꯛ ꯇꯧꯔꯤ ꯕꯤꯖꯤꯅꯦꯁꯁꯤꯗꯤ ꯑꯩꯈꯣꯏ ꯁꯦꯟ ꯆꯪꯗꯕ ꯕꯤꯖꯤꯅꯦꯁꯅꯦꯕꯀꯣ꯫ ꯑꯩꯅ ꯃꯣꯏꯒꯤ ꯃꯥꯔꯀꯦꯇꯤꯡ ꯇꯧꯕꯤꯕ ꯍꯥꯏꯗꯤ ꯑꯩꯒꯤ ꯏꯀ꯭ꯋꯤꯞꯃꯦꯟ ꯈꯛ ꯂꯩꯔꯦ ꯌꯥꯔꯦꯀꯣ꯫ ꯑꯗꯨꯒ ꯃꯣꯏꯒꯤꯅ ꯑꯃꯨꯛ ꯃꯣꯏ ꯃꯁꯥꯒꯤ ꯁ꯭ꯀꯤꯜ ꯁꯤꯖꯤꯟꯅꯔꯒ ꯇꯧꯖꯕ, ꯆꯞ ꯃꯥꯟꯅꯕ ꯍꯥꯏꯇꯥꯔꯦ, ꯃ꯭ꯌꯨꯆꯨꯋꯦꯜꯂꯤ ꯕꯦꯅꯤꯐꯤꯁꯤꯌꯦꯜ ꯑꯣꯏꯕ ꯕꯤꯖꯤꯅꯦꯁꯅꯦꯕ ꯇꯧꯃꯤꯟꯅꯩꯁꯦ꯫ ꯑꯩ ꯂꯥꯏꯚ ꯊꯥꯔꯤꯌꯦ꯫ ꯀꯌꯥ ꯐꯥꯎꯗꯤ ꯆꯪꯅꯤ ꯍꯥꯏꯅ ꯈꯜꯂꯤ ꯕ꯭ꯔꯗꯔꯒꯤ ꯌꯨꯝꯁꯦ? ꯍꯥꯏ ꯄꯨꯂꯞ ꯂꯣꯏꯔꯛꯄꯗ ꯀꯌꯥꯃꯨꯛ ꯆꯪꯅꯤ ꯃꯆꯥ? ꯁꯤꯒꯤꯁꯦ ꯑꯦꯂꯨꯃꯤꯅꯤꯌꯝ ꯍꯥꯞꯄꯛꯈꯤꯅꯤ, ꯁꯤꯂꯤꯡ ꯌꯥꯎꯔꯛꯈꯤꯅꯤ꯫ 6ꯃꯨꯛ ꯆꯪꯗꯧ ꯃꯥꯜꯂꯦ ꯍꯥꯏꯁꯤꯗꯤ꯫ 6ꯃꯨꯛꯇꯤ ꯆꯪꯅꯤ ꯍꯥꯏꯕꯀꯣ꯫ ꯍꯥꯟꯅꯒꯤ ꯀꯩꯅꯣꯗꯨꯅꯦꯕ, ꯑꯩꯈꯣꯏꯒꯤ ꯑꯍꯨꯝ ꯄꯥꯔꯒꯅꯤꯀꯣ ꯅꯪ 6 ꯍꯥꯏꯁꯦ꯫ ꯑꯗꯨ ꯄꯥꯔꯒ 6ꯃꯨꯛ ꯆꯪꯗꯧ ꯃꯥꯜꯂꯦ꯫ ꯑꯩ ꯍꯥꯟꯅ ꯁꯤꯐꯥꯎꯀꯤ ꯂꯦꯚꯦꯜꯗ ꯂꯨꯄꯥ ꯂꯥꯈ 3 ꯃꯌꯥꯗꯤ ꯆꯪꯈ꯭ꯔꯦꯕꯀꯣ꯫ 3 ꯃꯌꯥꯃꯨꯛ ꯆꯪꯈ꯭ꯔꯦ, 6 ꯃꯌꯥꯗꯤ ꯈꯔ ꯆꯪꯈ꯭ꯔꯦ꯫ ꯃꯊꯛ ꯈꯛ ꯍꯥꯞꯄꯅꯤꯀꯣ ꯑꯩꯈꯣꯏꯁꯦ꯫ ꯌꯥꯝꯅ ꯆꯥꯎꯕꯃꯛꯇꯤ ꯅꯠꯇꯦ, ꯁꯤꯂꯤꯡ ꯀꯩꯀꯥ ꯂꯣꯏ ꯍꯥꯔ ꯃꯇꯨꯡꯗ꯫ ꯍꯥꯟꯅꯒꯤ ꯁꯤꯁꯤꯗꯤ ꯑꯩꯈꯣꯏ ꯃꯥ ꯍꯣꯏ ꯄꯥꯕꯨꯡ ꯍꯣꯏꯅ ꯇꯧꯔꯒ ꯆꯦꯛꯅ ꯇꯧꯔꯒ ꯃꯣꯏ ꯍꯥꯎꯁꯤꯡ ꯂꯣꯟꯒꯤ ꯐꯪꯈꯤꯕꯅꯦꯕꯀꯣ꯫ ꯑꯗꯨꯒꯤ ꯃꯇꯨꯡ ꯏꯟꯅ ꯁꯥꯔꯝꯕꯅꯦ꯫ ꯑꯗꯨꯒꯤ ꯃꯊꯛꯇ ꯑꯩꯈꯣꯏ ꯍꯥꯞꯀꯠꯄꯁꯤꯗꯤ ꯑꯩꯈꯣꯏ ꯏꯅꯥꯎꯄꯥꯒ ꯑꯩꯒꯅ ꯇꯧꯔꯒ ꯍꯥꯞꯀꯠꯄꯅꯦ ꯍꯥꯏꯇꯥꯔꯦ꯫ ꯁꯤ ꯃꯊꯛ ꯍꯥꯞꯀꯠꯄꯁꯦ, ꯁꯤ ꯃꯈꯥꯒꯤꯁꯤꯗꯤ ꯆꯦꯛꯁꯤꯗꯤ ꯑꯩꯈꯣꯏ ꯄꯥꯕꯨꯡ ꯍꯣꯏꯅ ꯊꯝꯃꯝꯕꯅꯦꯅ꯫ ꯑꯗꯨꯒ ꯃꯊꯛꯀꯤꯁꯦ ꯑꯩꯈꯣꯏ ꯍꯥꯞꯀꯠꯄꯁꯤ ꯂꯥꯈ 6, 7 ꯃꯌꯥꯝ ꯄꯥꯏꯔꯒ ꯌꯥꯗꯧ ꯃꯥꯜꯂꯦ꯫ ꯆꯨꯝꯃꯦꯀꯣ? 6, 7ꯁꯦ? 6, 7ꯁꯦ? 7 ꯃꯌꯥꯗꯤ ꯀꯩꯅꯣꯒꯤ ꯁꯤꯂꯤꯡ ꯍꯥꯞꯄ, ꯑꯗꯨꯒ ꯑꯩꯈꯣꯏ ꯑꯦꯂꯨꯃꯤꯅꯤꯌꯝ ꯇꯧꯕ ꯈꯣꯠꯄ, ꯑꯗꯨꯒ ꯃꯈꯥꯒꯤ ꯏꯄꯣꯛꯁꯤ ꯊꯥꯕ ꯈꯣꯠꯄ ꯇꯧꯔꯗꯤ 7 ꯃꯌꯥ ꯆꯪꯗꯧ ꯃꯥꯜꯂꯤꯀꯣ꯫ ꯂꯣꯏꯔꯀꯥꯟꯗ ꯗꯥꯏꯔꯦꯛ ꯐꯤꯅꯤꯁꯤꯡꯗꯣ ꯑꯗꯨꯃꯥꯏꯅ 7, 7 ꯍꯥꯏꯁꯦ 3.5ꯗꯤ ꯑꯗꯨ ꯀꯩꯅꯣ ꯇꯧꯈ꯭ꯔꯕꯅꯦ, ꯆꯪꯈ꯭ꯔꯕꯅꯦ ꯍꯧꯖꯤꯛꯐꯥꯎꯗ꯫ ꯑꯗꯨꯅ ꯑꯗꯨꯝ ꯊꯥꯖꯗꯅ ꯑꯗꯨꯝ ꯆꯪꯕꯅꯦꯕꯀꯣ꯫ ꯑꯗꯨꯅꯤ꯫ ꯑꯗꯨꯝ ꯈꯔꯗꯤ ꯂꯥꯈ 3ꯗ ꯌꯥꯔꯅꯤ, 2ꯗ ꯌꯥꯔꯅꯤ ꯍꯥꯏꯔꯒ ꯍꯌꯦꯡ ꯀꯣꯟꯅ ꯃꯊꯥ ꯁꯥꯟꯅꯕꯗꯣ꯫ ꯇꯥꯃꯣ, ꯁꯤꯗꯤ ꯌꯥꯔꯣꯏ ꯍꯦꯟꯗꯕ ꯍꯥꯏꯕ꯭ꯔꯥ? ꯕ꯭ꯔꯣ, ꯅꯨꯄꯤꯗꯤ ꯃꯁꯛ ꯈꯪꯕ ꯌꯥꯔꯦ ꯀꯩꯅꯣ, ꯃꯌꯥꯝꯗ ꯍꯣꯡꯗꯧꯔꯕꯅꯤꯅ꯫ ꯍꯥꯞꯄ ꯌꯥꯔꯦ꯫ ꯑꯣꯜ the ꯕꯦꯁ, ꯌꯥꯝ ꯊꯨꯅ ꯂꯣꯏꯁꯤꯟꯕ ꯉꯝꯕ ꯑꯣꯏꯌꯨ꯫ Thank you so much ꯀꯣ꯫ ꯑꯗꯣ ꯑꯩ ꯆꯥꯛ ꯆꯥꯔꯨꯔꯒꯦ ꯃꯌꯥꯝ, ꯑꯩꯈꯣꯏ ꯁꯤ ꯂꯣꯏꯁꯤꯜꯂꯒ ꯑꯩ ꯑꯞꯗꯦꯠ ꯑꯃꯨꯛ ꯇꯧꯖꯔꯛꯑꯒꯦ꯫ ꯂꯣꯏꯔꯀꯥꯟꯗ ꯑꯆꯪꯕ ꯑꯦꯃꯥꯎꯟ ꯍꯥꯏꯕꯤꯌꯨ꯫ ꯑꯣ, ꯍꯥꯏꯖꯔꯛꯀꯦ ꯑꯩ ꯑꯆꯪꯕ ꯑꯦꯃꯥꯎꯟ ꯃꯌꯥꯝꯗꯣ꯫ ꯑꯗꯨꯝ ꯃꯌꯥꯝ ꯌꯥꯝ ꯐꯖꯔꯅꯤ꯫ ꯗꯤꯖꯥꯏꯟꯗꯤ ꯌꯥꯝ ꯊꯤꯅ꯫ ꯑꯩ ꯂꯣꯏꯕ ꯈꯔ ꯂꯩꯕꯗꯣ ꯑꯗꯨꯗꯤ ꯑꯩ ꯎꯠꯆꯔꯛꯀꯦꯀꯣ꯫ ꯑꯗꯨꯅ ꯑꯩꯈꯣꯏꯅ ꯁꯥꯔꯨꯕ ꯍꯥꯏꯇꯥꯔꯦꯀꯣ, ꯂꯨꯍꯣꯡꯒꯗꯧꯔꯤꯕ ꯕꯣꯔ ꯀꯩꯅꯥꯒꯤ ꯑꯩꯈꯣꯏꯒꯤ ꯂꯩꯅꯅꯕ ꯀꯥ ꯃꯌꯥꯝ ꯁꯥꯕꯁꯤ ꯑꯗꯨꯝ ꯌꯥꯎꯋꯦ, ꯐꯖꯕꯀꯣ ꯃꯌꯥꯝ ꯑꯃ꯫ ꯌꯨꯝ ꯑꯍꯨꯝꯃꯨꯛꯇꯤ ꯑꯩꯈꯣꯏꯒ ꯄꯨꯜꯂꯛꯄꯗꯒꯤ ꯄꯥꯏꯃꯤꯟꯅꯔꯛꯄ ꯍꯥꯏ꯫ ꯍꯥꯟꯅꯗꯤ ꯃꯌꯥꯝ ꯁꯥꯏꯌꯦꯕ ꯃꯣꯏꯅꯀꯣ, ꯑꯗꯨꯕꯨ ꯑꯇꯣꯞꯄꯒꯤ ꯁꯥꯕꯤꯕ ꯈꯣꯠꯄꯤꯕ ꯑꯣꯏꯕꯅꯤꯅ ꯃꯣꯏꯅꯁꯨ꯫ ꯍꯣꯏ, ꯊꯃꯥꯁ ꯂꯩ꯫ ꯏꯃꯥ, ꯅꯃꯧ ꯅꯨꯄꯤ꯫ ꯀꯃꯦꯟꯇ ꯅꯃꯧ ꯅꯨꯄꯤ ꯂꯥꯛꯇꯣꯔꯦꯅ ꯃꯌꯥꯝ ꯍꯥꯏꯅꯩꯁꯦ꯫ ꯍꯥꯏꯗꯣꯏꯔꯣ? ꯑꯝꯇ ꯄꯩꯁꯥꯒ ꯌꯥꯝ ꯄꯥꯏꯒꯦ, ꯑꯝꯇ ꯂꯥꯛꯀꯦ꯫ ꯂꯥꯛꯁꯅꯨꯅꯦ꯫ ꯄꯩꯁꯥ ꯈꯔ ꯄꯥꯏꯕ ꯑꯝꯇ ꯊꯣꯛꯑꯗꯤ ꯅꯨꯡꯉꯥꯏꯅꯤ꯫ ꯍꯣꯏ꯫ ꯃꯔꯝ ꯃꯣꯛꯄ꯫ ꯇꯥꯟꯅꯔꯒ ꯃꯨꯁꯇꯥꯛꯀꯣ? ꯃꯣꯏ ꯇꯥꯟꯅꯔꯒ ꯐꯖ ꯐꯖꯅ ꯌꯨꯝ ꯄꯥꯟꯕ ꯉꯝꯕꯗꯨ ꯄꯥꯝꯃꯤ꯫ ꯑꯣ꯫ ꯍꯧꯖꯤꯛꯀꯥꯟ ꯃꯧꯁꯤ ꯀꯤꯖꯔꯦ ꯑꯩꯈꯣꯏ꯫ ꯀꯩꯒꯤꯅꯣ ꯀꯤꯁꯤꯅ? ꯂꯥꯛꯄꯒ ꯇꯣꯈꯥꯏ ꯆꯥꯒꯦꯒ ꯍꯥꯏꯔꯛꯇꯅ꯫ ꯍꯥꯏꯔꯣꯏ꯫ ꯑꯗꯨ ꯍꯥꯏꯔꯗꯤ, "ꯆꯠꯂꯣ, ꯅꯄꯥꯝ ꯆꯠꯂꯣ", ꯅꯨꯡꯉꯥꯏ꯫ ꯑꯐꯕꯗ ꯄꯥꯝꯖꯈ꯭ꯔꯦ ꯑꯩꯈꯣꯏ꯫ ꯅꯠꯇ꯭ꯔꯣ, ꯃꯨꯁꯥ? ꯑꯐꯕꯗ ꯄꯥꯝꯃꯦ꯫ ꯑꯔꯥꯞꯄ ꯑꯅꯛꯄ ꯀꯔꯤꯝ ꯈꯟꯕꯤꯗꯦ꯫ ꯏꯄꯣꯛꯁꯤ ꯁ꯭ꯀ꯭ꯋꯥꯔ ꯐꯤꯠꯇ ꯀꯌꯥ ꯆꯠꯀꯦ, ꯃꯨꯁꯥ? 110, 100, ꯑꯗꯨ 110 ꯍꯥꯏꯅꯕꯅꯦꯕꯀꯣ꯫ ꯑꯩꯒꯤ ꯐꯣꯂꯣꯋꯔꯒꯤ ꯑꯣꯏꯅꯗꯤ 100ꯗ ꯆꯠꯀꯅꯤ ꯃꯌꯥꯝꯀꯣ꯫ ꯌꯥꯝ ꯅꯠꯇ꯭ꯔꯣ? ꯑꯁ, ꯕꯥꯕꯨ ꯌꯥꯏ ꯍꯥꯏꯔꯒ ꯆꯠꯂꯀꯥꯟꯗ ꯑꯃꯨꯛ ꯌꯥꯗꯦꯅ ꯇꯧꯔꯛꯑꯗꯤ꯫ ꯃꯤꯁꯇ꯭ꯔꯤꯁꯦ ꯃꯤ ꯊꯥꯖꯅꯗ꯭ꯔꯕꯅꯦ ꯍꯥꯏꯕꯅꯤꯗ, ꯈꯔ ꯑꯃꯅ ꯍꯥꯏꯖꯟꯕꯗꯒꯤ꯫ ꯂꯣꯏ ꯊꯥꯖꯔꯣꯏꯗꯣꯏꯅꯣ, ꯃꯨꯁꯇꯥꯛꯇꯗꯤ ꯊꯥꯖꯅꯤ ꯀꯩꯅꯣ꯫ ꯑꯣ꯫ ꯅꯠꯇ꯭ꯔꯣ, ꯃꯨꯁꯇꯥꯛ? ꯀꯣꯟꯅꯗꯣꯏꯕ ꯃꯥꯏꯁꯦ? ꯑꯁꯤꯔꯣ? ꯀꯣꯟꯅꯗ ꯂꯩꯔ ꯂꯣꯏꯔꯦ ꯀꯩꯅꯣ꯫ ꯆꯥꯛ ꯑꯝꯇ ꯆꯥꯊꯣꯛꯈꯤꯁꯦ, ꯄꯨꯡ 1 ꯇꯥꯁꯜꯂꯛꯑꯦ꯫ ꯑꯣꯀꯦ, ꯆꯥꯔꯁꯤ꯫ ꯃꯨꯁꯇꯥꯛ, ꯑꯩꯈꯣꯏ ꯆꯥꯛ ꯑꯝꯇ ꯆꯥꯊꯣꯛꯀꯦꯀꯣ꯫ ꯅꯣꯏ ꯑꯃ ꯑꯀꯣꯟꯕ ꯂꯥꯛꯄ ꯀꯃꯥꯏꯅ ꯇꯧꯅꯤ? ꯆꯥꯕꯗꯣ ꯉꯥꯏꯍꯥꯛ ꯍꯥ? ꯂꯩꯔꯦ꯫ ꯀꯩꯅꯣ? ꯆꯥꯕꯗꯣ꯫ ꯑꯀꯣꯟꯕ ꯂꯥꯛꯄ ꯍꯥꯏꯗꯤ? ꯒꯥꯔꯤꯒꯤꯗꯨꯔꯣ? ꯆꯠꯈ꯭ꯔꯦ꯫ ꯆꯠꯈ꯭ꯔꯕꯣ? ꯌꯣꯠ ꯊꯥꯔꯝꯃ ꯆꯠꯈ꯭ꯔꯦꯅꯦ ꯁꯦ꯫ ꯑꯣ, ꯒꯥꯔꯤꯒꯤꯔꯣ ꯑꯗꯣ? ꯑꯥ꯫ ꯑꯣ꯫ ꯒꯥꯔꯤ ꯊꯧꯕ ꯌꯥꯝ ꯍꯩꯕꯗꯣ, ꯕꯪ ꯂꯥꯎ ꯃꯃꯥꯡꯗ ꯆꯣꯡꯈꯠꯄ ꯅꯨꯄꯥꯗꯨꯅꯦ꯫ ꯃꯥꯡꯗꯣꯏꯕ? ꯑꯗꯨꯅꯦ꯫ ꯎꯍꯧꯗꯦ, ꯐꯖꯅ ꯌꯦꯡꯉꯝꯒꯗꯕꯅꯤꯗ꯫ ꯑꯗꯨꯅꯦ꯫ ꯁꯥꯊꯤꯕꯗꯨꯅꯦꯕ꯫ ꯃꯨꯁꯇꯥꯛꯀꯣ? ꯃꯁꯛꯇꯣ ꯑꯝꯇ ꯐꯖꯅ ꯌꯦꯡꯉꯝꯒꯗꯕꯅꯤꯗ꯫ ꯃꯦꯇꯔꯤꯌꯦꯜꯁ ꯌꯥꯎꯕꯤꯗꯅꯤꯀꯣ 110 ꯍꯥꯏꯁꯦ? 110ꯁꯦ ꯃꯦꯇꯔꯤꯌꯦꯜꯁ ꯌꯥꯎꯕꯤꯗꯅꯦ ꯍꯥꯏ꯫ ꯑꯗꯨꯒ 110 ꯍꯥꯏꯁꯤꯗ ꯑꯩꯈꯣꯏꯒꯤ 100ꯗ ꯀꯩꯅꯣ ꯇꯧꯅꯤ ꯍꯥꯏꯕ, ꯁ꯭ꯀ꯭ꯋꯥꯔ ꯐꯤꯠꯇ꯫ ꯑꯗꯣ ꯃꯣꯏꯅ ꯍꯪꯅꯤꯡꯕ ꯂꯩꯇꯥꯔꯁꯨ ꯑꯗꯨꯝ ꯍꯪꯕꯤꯕ ꯌꯥꯅꯤꯀꯣ꯫ ꯍꯧꯖꯤꯛ ꯁꯤꯒꯤꯁꯦ ꯏꯃꯥ ꯑꯥꯏꯔꯟ ꯀꯟꯁꯇ꯭ꯔꯛꯁꯟꯒꯤ ꯑꯩꯈꯣꯏ ꯍꯦꯗ ꯃꯤꯁꯇ꯭ꯔꯤ ꯍꯥꯏꯇꯥꯔꯦꯀꯣ, ꯃꯥꯅ ꯄꯥꯏꯔꯤꯅꯤ, ꯃꯥꯔꯀꯦꯇꯤꯡꯅ ꯑꯩꯅ ꯄꯥꯏꯕꯅꯤ꯫ ꯁꯤ ꯂꯩꯁꯤꯗꯤ꯫ ꯆꯥꯛ ꯂꯥꯝꯃꯦ, ꯆꯥꯛ ꯆꯥꯁꯦ꯫ ꯁꯦ꯫ ꯂꯣꯛ ꯊꯨꯡꯉꯦ ꯐꯖꯅ꯫ ꯑꯗꯨꯒ ꯄꯦꯁꯟ ꯐ꯭ꯔꯨꯠꯁꯨ ꯑꯃꯨꯛ ꯆꯥꯁꯟꯕ꯫ ꯑꯣꯀꯦ, ꯕꯥꯏ ꯕꯥꯏ꯫ ꯃꯌꯥꯝ ꯊꯝꯖꯔꯒꯦ, ꯃꯊꯪꯗ ꯑꯃꯨꯛ ꯊꯦꯡꯅꯔꯁꯤ꯫